ꯊꯥꯏꯃꯩꯅ ꯑꯃꯨꯛ ꯍꯥꯏꯔꯛꯏ, "ꯏꯕꯦꯝꯃ, ꯑꯗꯨꯒꯤꯗꯤ ꯍꯧꯖꯤꯛ ꯑꯩꯈꯣꯏ ꯀꯔꯤꯃꯠꯇ ꯃꯊꯥ ꯁꯥꯅꯤꯡꯉꯥꯏ ꯂꯩꯇ꯭ꯔꯦ꯫ ꯌꯦꯡꯉꯨ ꯍꯩ, ꯃꯍꯥꯛꯅ ꯇꯧꯖꯔꯨꯕꯒꯤ ꯃꯍꯩ ꯍꯧꯖꯤꯛꯇꯤ ꯃꯍꯥꯛ ꯈꯨꯜ ꯑꯁꯤꯗ ꯆꯪꯉꯛꯄꯁꯨ ꯌꯥꯔꯔꯣꯏ꯫ ꯍꯦꯛ ꯆꯪꯂꯛꯄꯗ ꯈꯨꯟꯖꯥ ꯃꯌꯥꯝ ꯑꯁꯤꯅ ꯃꯉꯛ ꯑꯗꯣ ꯀꯛꯑꯒ ꯍꯥꯠꯈ꯭ꯔꯗꯕꯅꯤ꯫ ꯏꯃꯥ ꯏꯆꯥꯅ ꯎꯔꯕꯁꯨ ꯑꯗꯨ ꯃꯉꯥꯏ, ꯃꯍꯥꯛꯀꯤ ꯄꯨꯟꯁꯤ ꯑꯗꯣ ꯍꯤꯡꯐꯝ ꯂꯩꯇꯦ꯫ ꯀꯥꯟꯅꯗꯦꯁꯦ ꯏꯕꯦꯝꯃ, ꯆꯥꯛ ꯑꯁꯤ ꯆꯥꯕ ꯂꯣꯏꯁꯤꯜꯂꯁꯤ꯫ ꯑꯗꯨꯒ ꯑꯩꯈꯣꯏ ꯑꯅꯤꯁꯨ ꯈꯨꯂꯥꯛꯄꯤꯒꯤ ꯃꯌꯨꯝꯗ ꯉꯥꯏꯍꯥꯛꯇ ꯑꯣꯏꯔꯕꯁꯨ ꯆꯠꯂꯨꯁꯤꯀꯣ꯫ ꯈꯨꯂꯥꯛꯄꯤꯗꯣ ꯋꯥꯈꯜ ꯌꯥꯝꯅ ꯅꯨꯡꯉꯥꯏꯇ꯭ꯔꯕꯅꯤ, ꯃꯄꯨꯔꯣꯏꯕ ꯂꯩꯈꯤꯗꯕꯒ ꯂꯥꯟꯃꯩꯒꯤ ꯊꯧꯗꯣꯛ ꯑꯁꯤꯒ꯫ ꯑꯣ, ꯃꯄꯨꯔꯣꯏꯕꯗꯣ ꯂꯥꯟꯃꯩꯅ ꯁꯣꯏꯗꯅ ꯍꯥꯠꯄ ꯑꯣꯏꯔꯝꯒꯅꯤ꯫ ꯃꯍꯥꯛꯃꯛꯁꯨ ꯈꯪꯂꯦꯗꯅ꯫ ꯍꯧꯖꯤꯛꯇꯤ ꯑꯩꯈꯣꯏꯒꯤ ꯋꯥꯅꯤꯡꯉꯥꯏ ꯂꯩꯇꯦ꯫ ꯈꯤꯇꯪ ꯍꯦꯛ ꯅꯨꯡꯉꯥꯏꯔꯛꯇꯕꯗ ꯈꯨꯂꯥꯛꯄꯤꯗ ꯍꯦꯛꯇꯃꯛ ꯋꯥꯀꯠꯀꯗꯕꯅꯤꯀꯣ꯫" ꯃꯥꯂꯤꯌꯥꯅ, "ꯍꯣꯏ ꯏꯃꯥ, ꯍꯧꯖꯤꯛꯇꯤ ꯏꯃꯥ ꯏꯆꯥꯅ ꯄꯨꯟꯅ ꯄꯨꯛꯆꯦꯜ ꯈꯣꯏꯖꯦꯜ ꯃꯥꯟꯅꯕꯗꯒꯤ ꯐꯠꯇ꯭ꯔꯕ ꯂꯥꯟꯃꯩ ꯑꯗꯨ ꯈꯨꯜꯁꯤꯗꯒꯤꯗꯤ ꯇꯥꯟꯊꯣꯛꯈ꯭ꯔꯦꯗꯅ꯫ ꯐꯔꯦ ꯏꯃꯥ, ꯑꯩ ꯀꯣꯜ ꯂꯤꯛꯁꯦ ꯐꯦꯡꯉꯛꯑꯒꯦ꯫" ꯑꯁꯨꯝꯅ ꯃꯥꯂꯤꯌꯥ ꯃꯈꯣꯏ ꯑꯅꯤ ꯑꯗꯨ ꯆꯥꯛ ꯇꯣꯛꯂꯕ ꯃꯇꯨꯡ ꯀꯣꯜ ꯐꯦꯡꯗꯣꯛꯈ꯭ꯔꯤ꯫ ꯅꯨꯡꯊꯤꯜꯒꯤ ꯃꯇꯝꯅꯤ꯫ ꯄꯨꯡ 1-2ꯒ ꯇꯥꯔꯛꯄ ꯃꯇꯝꯁꯤꯗ ꯃꯃꯥ ꯃꯆꯥ ꯑꯗꯨ ꯈꯨꯂꯥꯛꯄꯤ ꯍꯣꯏꯒꯤ ꯃꯌꯨꯝ ꯇꯝꯅ ꯂꯥꯛꯏ꯫ ꯈꯨꯜ ꯑꯁꯤꯒꯤ ꯈꯨꯟꯖꯥ ꯈꯔ ꯑꯃꯁꯨ ꯈꯨꯂꯥꯛꯄꯤꯒꯤ ꯃꯌꯨꯝꯗ ꯂꯩꯔꯝꯃꯤ꯫ ꯈꯨꯂꯥꯛꯄꯤꯒꯤ ꯃꯥꯏꯊꯣꯡ ꯑꯗꯨꯗꯤ ꯑꯁꯥꯎꯕ ꯑꯃꯒ ꯑꯗꯨꯃꯛ ꯏꯔꯣꯏꯅꯗꯨꯅ ꯂꯩꯔꯤ꯫ "ꯍꯥ, ꯅꯈꯣꯏ ꯂꯥꯛꯂꯕ꯭ꯔꯥ? ꯆꯪꯉꯛꯎ, ꯆꯪꯉꯛꯎ꯫ ꯑꯩꯗꯤꯅꯦ, ꯅꯃꯥ ꯅꯆꯥꯅ ꯍꯥꯏꯔꯛꯄꯗꯒꯤꯅꯤ ꯉꯁꯤꯒꯤ ꯑꯔꯣꯟ ꯑꯊꯨꯞ ꯄꯨꯝꯅꯃꯛꯁꯦ ꯈꯪꯂꯤꯕꯁꯤ꯫ ꯅꯃꯥ ꯅꯆꯥꯁꯤ ꯃꯅꯥ ꯃꯊꯨꯝ ꯆꯥꯎꯅ ꯄꯤꯕ ꯌꯥꯔꯤꯕꯅꯤ꯫ ꯂꯥꯛꯑꯣ, ꯂꯥꯛꯑꯣ꯫ ꯅꯈꯣꯏꯁꯨꯅꯦ, ꯅꯨꯃꯤꯗꯥꯡ ꯂꯩꯕ ꯀꯤꯔꯕꯗꯤ ꯈꯨꯜ ꯑꯁꯤꯒꯤ ꯈꯨꯟꯖꯥ ꯈꯔ ꯑꯃꯁꯨ ꯅꯈꯣꯏꯗ ꯂꯦꯛꯍꯟꯒꯦ꯫" ꯊꯥꯏꯃꯩꯅ, "ꯈꯨꯂꯥꯛꯄꯤ, ꯍꯧꯖꯤꯛꯇꯤ ꯑꯩꯈꯣꯏꯁꯨ ꯀꯔꯤꯃꯠꯇ ꯀꯤꯗ꯭ꯔꯦꯗ꯫ ꯀꯩꯗꯧꯕꯒꯤ ꯀꯤꯔꯨꯗꯣꯏꯅꯣ? ꯃꯤꯐꯠꯇ ꯑꯗꯨꯁꯨ ꯈꯨꯜꯁꯤꯗꯒꯤ ꯇꯥꯟꯊꯣꯛꯈ꯭ꯔꯦ꯫ ꯃꯍꯥꯛ ꯃꯐꯝ ꯀꯩꯗꯕꯨ ꯆꯠꯂꯝꯒꯗꯣꯏꯅꯣ? ꯑꯗꯨꯕꯨ ꯈꯨꯂꯥꯛꯄꯤ, ꯑꯩꯅ ꯁꯨꯝ ꯈꯟꯕꯗ ꯈꯨꯜ ꯑꯁꯤꯒꯤ ꯅꯛꯅꯕ ꯃꯐꯝꯗ ꯃꯍꯥꯛ ꯁꯣꯏꯗꯅ ꯂꯩꯔꯝꯒꯅꯤ ꯈꯜꯂꯤ꯫ ꯑꯩꯈꯣꯏꯒꯤ ꯈꯨꯜ ꯑꯁꯤꯒ ꯊꯪꯅꯕ ꯈꯨꯜꯗꯤ ꯌꯥꯝꯅ ꯇꯥꯝꯈ꯭ꯔꯦ꯫ ꯃꯗꯨ ꯇꯥꯅ ꯆꯠꯂꯝꯒꯅꯤ ꯍꯥꯏꯕꯗꯤ ꯑꯩꯗꯤ ꯊꯥꯖꯗꯦ꯫" ꯈꯨꯂꯥꯛꯄꯤꯅ, "ꯅꯪꯅ ꯍꯥꯏꯔꯤꯕꯗꯣ ꯑꯩꯁꯨ ꯈꯜꯂꯤꯕꯅꯤ꯫ ꯑꯗꯨꯗꯤ ꯑꯩꯈꯣꯏ ꯍꯌꯦꯡꯗꯒꯤ ꯍꯦꯛꯇꯃꯛ ꯍꯧꯔꯁꯤ꯫ ꯑꯩꯈꯣꯏꯒꯤ ꯈꯨꯜ ꯑꯁꯤꯒ ꯅꯛꯅꯕꯗ ꯂꯩꯔꯤꯕ ꯎꯃꯪ ꯋꯥꯃꯪꯗ ꯑꯣꯏꯔꯕꯁꯨ, ꯑꯅꯛꯄꯗ ꯂꯩꯔꯤꯕ ꯑꯀꯣꯏꯕꯁꯤꯡ ꯑꯁꯤꯗ ꯈꯨꯟꯖꯥ ꯃꯤꯌꯥꯝ ꯊꯥꯗꯅ ꯊꯤꯍꯜꯂꯁꯤ꯫ ꯃꯗꯨꯒꯤꯗꯃꯛ ꯀꯔꯤꯃꯠꯇ ꯋꯥꯔꯨꯅꯨ꯫ ꯃꯍꯥꯛꯄꯨ ꯐꯪꯕꯗ ꯈꯨꯗꯛꯇ ꯍꯥꯠꯀꯗꯕ ꯍꯥꯏꯕꯁꯦ ꯃꯁꯤ ꯑꯩꯒꯤ ꯋꯥꯔꯦꯞꯅꯤ꯫ ꯅꯈꯣꯏ ꯅꯃꯥ ꯅꯆꯥꯁꯨ ꯈꯪꯉꯤꯗꯨꯅꯤ꯫" ꯑꯁꯨꯝꯅ ꯈꯨꯜꯂꯥꯛꯄꯤ ꯑꯃꯗꯤ ꯊꯥꯏꯃꯩꯒꯤ ꯃꯃꯥ ꯃꯆꯥ ꯑꯗꯣ ꯋꯥꯔꯤ ꯀꯌꯥ ꯑꯃꯁꯨ ꯁꯥꯟꯅꯖꯔꯤ꯫ ꯑꯁꯣꯝꯗꯅ ꯑꯃꯨꯛ ꯎꯃꯪꯗꯅꯤ꯫ ꯇꯣꯂꯦꯟ ꯍꯣꯏꯒꯤ ꯄꯣꯊꯥꯐꯝ ꯑꯣꯏꯔꯤꯕ ꯁꯪ ꯑꯗꯨꯒꯤ ꯃꯅꯨꯡꯗ ꯇꯣꯂꯦꯟ, ꯆꯟꯗ꯭ꯔ, ꯄꯥꯔꯩ ꯃꯈꯣꯏ ꯑꯍꯨꯝ ꯑꯗꯣ ꯃꯊꯥ ꯁꯥꯅ ꯃꯪꯗꯨꯅ ꯂꯩꯔꯤ꯫ ꯇꯣꯂꯦꯟꯁꯨ ꯀꯔꯤ ꯇꯧꯒꯗꯕꯅꯣ ꯇꯧꯐꯝ ꯈꯪꯗꯦ꯫ ꯃꯍꯥꯛꯇꯤ ꯉꯁꯥꯏ ꯃꯈꯩ ꯃꯃꯤꯠ ꯎꯏꯁꯤꯜꯂꯒ ꯌꯦꯡꯂꯨꯕꯗ ꯍꯟꯗꯛ ꯃꯥꯡꯈ꯭ꯔꯤꯕ ꯇꯣꯝꯕꯤ ꯑꯁꯤꯗꯤ ꯊꯤꯕ ꯋꯥꯔꯒꯅꯤ ꯍꯥꯏꯕꯁꯦ ꯃꯁꯥꯅ ꯈꯪꯖꯔꯤ꯫ ꯑꯗꯨꯅ ꯀꯔꯤ ꯍꯥꯏꯒꯗꯕꯅꯣ ꯍꯥꯏꯐꯝ ꯈꯪꯖꯗꯦ꯫ "ꯆꯟꯗ꯭ꯔ, ꯅꯪꯒꯤꯗꯤ ꯅꯔꯥꯏꯕꯛ ꯐꯕꯅ ꯑꯩꯅ ꯎꯆꯤꯟ ꯅꯥꯆꯤꯟ ꯍꯣꯠꯅꯕꯗꯒꯤ ꯐꯪꯍꯧꯔꯤ꯫ ꯑꯗꯨꯕꯨ ꯍꯟꯗꯛ ꯃꯥꯡꯂꯤꯕ ꯏꯌꯥꯝꯕ ꯇꯣꯝꯕꯤ ꯑꯁꯤꯗꯤ ꯊꯤꯕ ꯈꯔ ꯋꯥꯒꯗꯧꯔꯤ꯫ ꯀꯝꯗꯧꯅꯤ ꯁꯤꯗꯤ? ꯑꯩꯅ ꯂꯥꯏ ꯀꯌꯥ ꯈꯣꯏꯔꯝꯂꯕꯁꯨ ꯅꯨꯡꯗ ꯏꯁꯤꯡ ꯆꯥꯏꯕꯒꯨꯝ ꯊꯣꯛꯀꯗꯧꯔꯤ꯫ ꯈꯪꯗ꯭ꯔꯤ꯫ ꯍꯌꯦꯡ ꯍꯪꯆꯤꯠꯇ ꯉꯥꯏꯔꯤ ꯆꯤꯡꯃꯤꯒꯤ ꯏꯌꯥꯝꯕ ꯃꯈꯣꯏ ꯈꯔ ꯑꯗꯨꯁꯨ ꯂꯥꯛꯀꯗꯧꯕ꯫ ꯃꯈꯣꯏ ꯂꯥꯛꯇ꯭ꯔꯤ ꯐꯥꯎꯒꯤ ꯃꯅꯨꯡ ꯑꯁꯤꯗ ꯇꯥ ꯇꯣꯝꯕꯤ ꯑꯗꯨ ꯐꯪꯅꯕ ꯊꯤꯅꯕ ꯍꯣꯠꯅꯁꯤ꯫ ꯅꯈꯣꯏ ꯑꯅꯤ ꯋꯥꯈꯜ ꯋꯥꯒꯅꯨꯀꯣ꯫ ꯉꯁꯤꯒꯤꯗꯤ ꯄꯣꯊꯥꯔꯁꯤ꯫ ꯑꯩꯁꯨ ꯀꯔꯤ ꯀꯔꯤ ꯇꯧꯒꯗꯕꯅꯣ, ꯃꯍꯥꯛꯄꯨ ꯀꯔꯝꯅ ꯊꯤꯔꯒ ꯐꯪꯒꯗꯕꯅꯣ ꯍꯥꯏꯕꯗꯨ ꯀꯨꯞꯅ ꯌꯦꯡꯂꯒꯦ꯫ ꯅꯈꯣꯏ ꯑꯅꯤ ꯅꯁꯥꯁꯨ ꯌꯥꯝꯅ ꯋꯥꯅ ꯎꯔꯤ꯫ ꯄꯣꯊꯥꯔꯣ꯫" ꯆꯟꯗ꯭ꯔ ꯑꯃꯗꯤ ꯄꯥꯔꯩ ꯑꯗꯨ ꯅꯨꯡꯁꯨꯛ ꯅꯨꯡꯖꯥꯅꯕ ꯃꯥꯏꯊꯣꯡꯄꯨ ꯋꯥ ꯃꯈꯥ ꯇꯥꯗꯦ꯫ ꯇꯣꯂꯦꯟꯗꯤ ꯋꯥꯍꯩ ꯀꯌꯥꯁꯤ ꯍꯥꯏꯔꯝꯃꯒ ꯃꯈꯣꯏꯒꯤ ꯁꯪ ꯑꯗꯨꯒꯤ ꯃꯄꯥꯜꯗ ꯑꯗꯨꯃꯛ ꯊꯣꯛꯈ꯭ꯔꯤ꯫ ꯑꯁꯨꯝ ꯑꯁꯨꯝ ꯊꯣꯛꯂꯛꯏ꯫ ꯉꯔꯥꯡ ꯑꯍꯤꯡ ꯃꯍꯥꯛꯅ ꯊꯣꯛꯂꯛꯈꯤꯕ ꯑꯍꯥꯡꯕ ꯃꯐꯝ ꯑꯗꯨ ꯇꯝ ꯂꯥꯛꯏ꯫ ꯃꯆꯤꯜꯗꯁꯨ ꯂꯥꯏꯔꯣꯜ ꯀꯌꯥ ꯑꯃꯁꯨ ꯃꯨꯔꯨꯝ ꯃꯨꯔꯨꯝ ꯁꯣꯜꯂꯤ꯫ "ꯑꯩꯁꯤꯕꯨ ꯀꯔꯝ ꯇꯧꯁꯤꯒꯦ? ꯑꯩꯅ ꯍꯩꯔꯤꯕ ꯃꯍꯩꯁꯤꯡ ꯑꯁꯤꯒ ꯃꯐꯝ ꯑꯁꯤꯗ ꯇꯧꯔꯤꯕꯁꯤꯒꯗꯤ ꯑꯣꯟꯊꯣꯛꯅ ꯇꯥꯏꯑꯣꯟꯅꯔꯤꯗ꯫ ꯑꯩꯁꯨ ꯑꯉꯝꯕ ꯁꯛꯇꯤꯗꯤ ꯁꯤꯖꯤꯟꯅꯔꯤ, ꯑꯗꯨꯒ ꯀꯔꯤꯃꯠꯇꯁꯨ ꯈꯣꯡꯒꯨꯜ ꯂꯤꯕ ꯐꯪꯈꯤꯗ꯭ꯔꯤ꯫ ꯑꯃꯨꯛꯇꯪ ꯌꯦꯡꯒꯦ ꯃꯤꯠ ꯎꯏꯁꯤꯜꯂꯒ꯫" ꯑꯁꯨꯝꯅ ꯇꯣꯂꯦꯟ ꯃꯍꯥꯛꯅ ꯉꯔꯥꯡ ꯑꯍꯤꯡꯗ ꯂꯦꯞꯈꯤꯕ ꯃꯐꯝ ꯑꯗꯨꯗ ꯂꯦꯞ ꯃꯃꯤꯠ ꯎꯏꯁꯤꯟꯗꯨꯅ ꯑꯁꯨꯝ ꯑꯁꯨꯝ ꯌꯦꯡꯉꯛꯏ꯫ ꯐꯅ ꯀꯨꯏꯅ ꯌꯦꯡꯉꯤ, ꯁꯨꯡꯎ ꯎꯗꯦ꯫ ꯃꯍꯥꯛꯀꯤ ꯂꯩꯃꯤꯠ ꯊꯥꯟꯗꯨꯅ ꯌꯦꯡꯕꯗꯨꯗ ꯀꯔꯤꯃꯠꯇ ꯎꯕ ꯐꯪꯈꯤꯗꯦ꯫ ꯃꯃꯩ ꯊꯪꯗꯗꯤ ꯇꯣꯂꯦꯟ ꯑꯗꯣ ꯃꯍꯥꯛꯀꯤ ꯍꯩꯖꯕ ꯑꯔꯨ ꯑꯔꯨꯕ ꯂꯩꯋꯥꯁꯤꯡ ꯑꯗꯨ ꯃꯆꯤꯜꯗ ꯁꯣꯟꯗꯨꯅ ꯌꯦꯡꯉꯛꯄꯗ ꯎꯆꯤꯜ ꯅꯥꯆꯤꯟ ꯍꯧꯖꯤꯛꯇꯤ ꯎꯔꯤ꯫ ꯃꯈꯣꯏꯅ ꯂꯩꯔꯤꯕ ꯃꯐꯝ ꯑꯁꯤꯗꯒꯤ ꯌꯥꯝꯅ ꯇꯥꯝꯈ꯭ꯔꯤ꯫ ꯇꯣꯝꯕꯤꯕꯨ ꯆꯦꯟꯗꯨꯅ ꯄꯨꯈ꯭ꯔꯤꯕꯗꯣ ꯇꯣꯂꯦꯟꯅ ꯎꯔꯤꯕꯁꯤ ꯏꯁꯤꯡ ꯆꯥꯏꯕꯤ ꯑꯃꯒꯤ ꯃꯅꯥꯛꯇ ꯑꯣꯏꯅ ꯎꯔꯤ꯫ ꯏꯁꯤꯡ ꯆꯥꯏꯕꯤ ꯑꯗꯨꯒꯤ ꯃꯅꯥꯛꯇ ꯅꯨꯡꯖꯥꯎ ꯀꯌꯥ ꯑꯃꯁꯨ ꯈꯤꯟꯗꯨꯅ ꯂꯩꯔꯤ꯫ ꯅꯨꯡꯖꯥꯎ ꯑꯃꯒꯤ ꯃꯊꯛꯇ ꯇꯣꯝꯕꯤ ꯑꯗꯨ ꯇꯥꯔꯪ ꯃꯂꯪ ꯑꯃꯗ ꯐꯝꯗꯨꯅ ꯂꯩꯔꯤ꯫ ꯃꯍꯥꯛꯀꯤ ꯃꯅꯥꯛꯇ ꯁꯛꯂꯣꯟ ꯌꯥꯝꯂꯕꯤ ꯂꯝꯂꯩꯃ ꯑꯗꯨ ꯇꯣꯝꯕꯤꯗ ꯃꯤꯇ꯭ꯔꯪ ꯂꯥꯡ ꯀꯌꯥ ꯑꯃꯁꯨ ꯊꯥꯛꯏ꯫ ꯑꯩꯅ ꯎꯔꯤꯕꯁꯤꯗꯤ ꯃꯐꯝꯁꯤꯗꯒꯤꯗꯤ ꯑꯣꯟꯊꯣꯛꯅ ꯇꯥꯝꯈ꯭ꯔꯦꯗ꯫ ꯑꯗꯨꯗꯤ ꯀꯃꯥꯏꯅ ꯇꯧꯒꯅꯤ? ꯑꯩ ꯏꯊꯟꯗ ꯆꯠꯀꯗ꯭ꯔꯥ? ꯈꯪꯗ꯭ꯔꯦꯗ꯫ ꯐꯔꯦ, ꯃꯍꯥꯛꯁꯨ ꯀꯔꯤꯁꯨ ꯊꯣꯏꯗꯣꯛꯄꯗꯤ ꯇꯧꯈꯤꯔꯣꯏ꯫ ꯑꯗꯨꯕꯨ ꯅꯨꯃꯤꯠ 7ꯅꯤ ꯑꯁꯤꯒꯤ ꯃꯅꯨꯡꯗ ꯑꯩꯅ ꯀꯔꯤꯒꯨꯝꯕ ꯐꯪꯗ꯭ꯔꯕꯗꯤ ꯃꯍꯥꯛꯀꯤ ꯊꯋꯥꯏ ꯃꯤꯔꯦꯜ ꯑꯁꯤ ꯁꯣꯏꯗꯅ ꯊꯥꯈꯤꯕ ꯇꯥꯔꯤ꯫ ꯉꯁꯤꯒꯤꯗꯤ ꯄꯣꯊꯥꯔꯒꯦ꯫ ꯉꯁꯤ ꯑꯩꯅ ꯊꯤꯕ ꯌꯥꯕ ꯊꯤꯔꯨꯔꯕꯁꯨ ꯂꯪꯂꯥ ꯂꯪꯖꯤꯟ ꯈꯖꯤꯛ ꯐꯥꯎ ꯐꯪꯕ ꯉꯝꯂꯔꯣꯏ꯫ ꯍꯌꯦꯡ ꯑꯌꯨꯛ ꯌꯦꯟꯗꯥ ꯑꯉꯟꯕꯗꯒꯤ ꯑꯩ ꯃꯥꯏꯀꯩ ꯑꯗꯣꯝ ꯇꯝꯅ ꯈꯣꯡꯁꯥꯜꯂꯒꯦ꯫ ꯑꯉꯥꯡ ꯑꯅꯤ ꯑꯁꯤꯅ ꯁꯪ ꯑꯁꯤꯗ ꯑꯗꯨꯃꯛ ꯂꯩꯖꯍꯧꯔꯁꯅꯤ꯫ ꯇꯣꯂꯦꯟ ꯑꯗꯨ ꯑꯃꯨꯛ ꯃꯈꯣꯏꯒꯤ ꯄꯣꯊꯥꯐꯝ ꯑꯣꯏꯔꯤꯕ ꯁꯪ ꯑꯗꯨ ꯇꯝꯅ ꯍꯜꯂꯛꯏ꯫ ꯃꯍꯥꯛꯅ ꯃꯃꯤꯠꯇ ꯎꯈꯤꯕꯁꯤꯡ ꯑꯗꯨ ꯆꯟꯗ꯭ꯔ ꯑꯃꯗꯤ ꯄꯥꯔꯩꯒꯤ ꯃꯐꯝꯗ ꯄꯥꯎꯗꯝꯖꯔꯤ꯫ ꯃꯈꯣꯏ ꯑꯅꯤꯗꯤ ꯃꯁꯥꯗꯣ ꯑꯀꯤꯕ ꯑꯃꯒ ꯑꯗꯨꯝ ꯏꯔꯣꯏꯅꯔꯤ꯫ ꯍꯥꯟꯅꯗꯒꯤ ꯈꯔꯒ ꯀꯤꯕꯒ ꯆꯟꯗ꯭ꯔ ꯑꯗꯨꯗꯤ ꯁꯪ ꯑꯗꯨꯒꯤ ꯃꯄꯥꯟ ꯂꯥꯡꯗ ꯊꯣ ꯍꯥꯏꯕ ꯌꯥꯈꯤꯗ꯭ꯔꯤ꯫ ꯃꯁꯥ ꯑꯗꯨ ꯊꯛ ꯊꯛ ꯅꯤꯛꯏ꯫ ꯁꯪ ꯑꯗꯨꯒꯤ ꯀꯥꯆꯤꯜ ꯑꯃꯗ ꯑꯗꯨꯃꯛ ꯇꯥꯁꯤꯜꯂꯒ ꯂꯩꯈ꯭ꯔꯤ꯫ ꯃꯇꯝꯅ ꯉꯜꯂꯤꯉꯩ ꯄꯥꯔꯩ ꯑꯃꯗꯤ ꯇꯣꯂꯦꯟꯅ ꯃꯈꯣꯏꯒꯤ ꯅꯨꯃꯤꯗꯥꯡꯒꯤ ꯆꯥꯒꯗꯕ ꯆꯥꯛ ꯏꯟꯖꯥꯡ ꯑꯗꯨ ꯃꯄꯥꯜꯗ ꯊꯣꯡꯉꯤ꯫ ꯑꯃꯔꯣꯝꯗꯅ ꯑꯃꯨꯛ ꯀꯝꯗꯧꯔꯤ? ꯅꯨꯃꯤꯗꯥꯡ ꯋꯥꯏꯔꯝꯒꯤ ꯃꯇꯝ ꯌꯧꯁꯤꯜꯂꯛꯂꯕꯗ ꯐꯠꯇꯕꯒꯤ ꯃꯔꯨ ꯑꯣꯏꯔꯤꯕ ꯑꯍꯜ ꯑꯣꯏꯔꯕ ꯑꯃꯥꯏꯕ ꯇꯣꯂꯟ ꯑꯗꯨ ꯃꯈꯣꯏꯒꯤ ꯃꯅꯤꯡꯒꯤ ꯋꯥꯄꯜ ꯑꯗꯣꯝꯗ ꯆꯪꯉꯛꯏ꯫ ꯃꯈꯨꯠꯇꯁꯨ ꯃꯃꯥꯡꯒꯤ ꯃꯇꯝꯗ ꯃꯍꯥꯛꯅ ꯁꯤꯖꯤꯟꯅꯈꯤꯕ ꯇꯦꯟ ꯑꯗꯨ ꯄꯥꯏꯔꯒ ꯊꯣꯔꯛꯏ꯫ ꯃꯤꯔꯛ ꯅꯥꯔꯛ ꯌꯦꯡꯉꯤ꯫ ꯃꯆꯥ ꯃꯁꯨꯁꯤꯡ ꯑꯗꯨꯁꯨ ꯏꯃꯨꯡꯗ ꯑꯃꯗꯤ ꯃꯄꯥꯜꯗ ꯂꯣꯏꯅꯃꯛ ꯂꯩꯍꯧꯏ꯫ ꯇꯥꯟꯖꯥꯁꯤꯒ ꯑꯁꯦꯡꯕ ꯂꯧ ꯇꯣꯂꯟ ꯑꯗꯨ ꯑꯗꯨꯃꯛ ꯃꯈꯣꯏꯒꯤ ꯋꯥꯔꯛꯀꯤ ꯑꯁꯣꯡꯕ ꯖꯒꯥ ꯑꯃꯗ ꯆꯪꯉꯛꯏ꯫ ꯑꯁꯤ ꯑꯣꯏꯔꯕꯗꯤ ꯌꯥꯔꯦ꯫ ꯑꯩꯅ ꯈꯜꯂꯤꯕ ꯊꯧ ꯑꯁꯤ ꯉꯁꯤꯗꯒꯤ ꯍꯦꯛꯇꯃꯛ ꯄꯥꯡꯊꯣꯛꯄ ꯍꯧꯔꯒꯦ꯫ ꯀꯔꯤꯒꯤꯗꯃꯛꯅꯣ ꯑꯩꯅ ꯊꯥꯈꯤꯕ ꯅꯤꯡꯉꯝꯗ꯭ꯔꯕ ꯑꯉꯥꯡꯒꯤ ꯊꯋꯥꯏ ꯃꯤꯔꯦꯜ ꯑꯗꯣ ꯑꯩꯅ ꯁꯤꯟꯅꯈꯤꯕ ꯇꯧ ꯑꯗꯨꯕꯨ ꯃꯍꯥꯛꯅ ꯅꯥꯊꯩꯔꯒ ꯆꯠꯈ꯭ꯔꯤꯕꯗꯣ ꯃꯗꯨꯒꯤ ꯃꯍꯨꯠ ꯑꯐꯕ ꯑꯃꯒꯤ ꯂꯤꯆꯠ ꯂꯧ ꯑꯗꯨꯃꯛ ꯌꯨꯝ ꯑꯗꯨꯒꯤ ꯑꯀꯣꯏꯕꯗ ꯀꯣꯏꯁꯦꯟ ꯁꯦꯟꯅꯔꯒ ꯂꯩꯔꯤꯕꯗꯣ꯫ ꯉꯁꯤ ꯍꯥꯏꯕ ꯅꯨꯃꯤꯠꯁꯤꯗꯒꯤ ꯅꯪꯒꯤ ꯃꯇꯤꯛ ꯃꯌꯥꯏꯗꯣ ꯑꯩꯅ ꯍꯣꯡꯍꯜꯂꯒꯅꯤ꯫ ꯑꯗꯨꯗꯤ ꯑꯩꯅ ꯃꯃꯥꯡꯒꯤ ꯃꯇꯝꯗ ꯁꯥꯟꯅꯔꯝꯕ ꯂꯥꯏ ꯐꯠꯇꯕꯗꯣ ꯂꯣꯏꯁꯤꯜꯂꯒ ꯊꯝꯈꯤꯕꯗꯣ ꯉꯁꯤꯒꯤ ꯅꯨꯃꯤꯠꯁꯤꯗ ꯀꯧꯔꯒꯦ꯫ ꯑꯗꯨꯒ ꯂꯩꯔꯨꯡ ꯇꯦꯟꯗꯣꯡꯁꯤꯗ ꯍꯥꯞ ꯐꯠꯇ꯭ꯔꯕ ꯅꯤꯡꯉꯝꯗ꯭ꯔꯕ ꯑꯉꯥꯡ ꯑꯗꯨꯅ ꯂꯩꯔꯤꯕ ꯃꯥꯏꯀꯩ ꯑꯗꯣꯝ ꯇꯝꯅ ꯀꯥꯞꯂꯒꯦ꯫ ꯊꯋꯥꯏ ꯑꯅꯤ ꯑꯁꯤ ꯑꯃꯠꯇ ꯑꯣꯏꯅ ꯄꯨꯜꯂꯕꯗꯤ ꯃꯇꯤꯛ ꯃꯌꯥꯏ ꯑꯗꯨꯁꯨ ꯐꯠꯇꯕꯒꯤ ꯃꯇꯤꯛ ꯃꯌꯥꯏ ꯁꯦꯡꯈ꯭ꯔꯒꯅꯤ꯫ ꯃꯁꯤꯅ ꯑꯩꯒꯤ ꯑꯃꯠꯇ ꯉꯥꯏꯔꯕ ꯑꯔꯣꯏꯕ ꯄꯥꯝꯕꯩ ꯍꯥꯏꯕꯗꯣ ꯑꯣꯏꯔꯤ꯫" ꯑꯁꯨꯝꯅ ꯇꯣꯂꯟ ꯃꯃꯥꯡꯒꯤ ꯃꯇꯝꯗ ꯃꯍꯥꯛꯅ ꯅꯍꯥ ꯑꯣꯏꯔꯤꯉꯩꯗ ꯁꯥꯟꯅꯔꯝꯕ ꯇꯦꯟꯃꯨ ꯂꯥꯏꯃꯨ ꯐꯠꯇꯕ ꯑꯃ, ꯃꯇꯤꯛ ꯃꯌꯥꯏ ꯀꯜꯂꯕ ꯑꯃ ꯀꯧꯔꯛꯏ꯫ ꯉꯁꯤ ꯀꯧꯔꯛꯂꯤꯕ ꯊꯋꯥꯏ ꯃꯤꯔꯦꯜ ꯑꯁꯤ ꯃꯍꯥꯛꯅ ꯅꯍꯥ ꯑꯣꯏꯔꯤꯉꯩ ꯃꯇꯝꯗ ꯁꯥꯟꯅꯈꯤꯕ ꯃꯇꯤꯛ ꯃꯌꯥꯏ ꯀꯜꯂꯕ ꯂꯥꯏ ꯐꯠꯇꯕ ꯑꯃꯅꯤ꯫ ꯑꯗꯨꯕꯨ ꯂꯥꯏ ꯑꯁꯤꯗꯤ ꯃꯍꯥꯛꯅ ꯅꯍꯥ ꯑꯣꯏꯔꯤꯉꯩꯗ ꯑꯗꯨꯃꯛ ꯂꯣꯏꯁꯤꯟꯈꯤ꯫ ꯃꯔꯝ ꯑꯁꯤꯅ ꯇꯣꯂꯟꯒꯤ ꯃꯐꯝꯗ ꯂꯥꯏ ꯑꯁꯤꯅ ꯑꯌꯦꯠ ꯑꯀꯥꯏꯗꯤ ꯄꯤꯔꯛꯈꯤꯗꯦ꯫ ꯑꯗꯨꯕꯨ ꯅꯧꯍꯧꯅꯅ ꯑꯃꯨꯛ ꯉꯁꯤ ꯀꯧꯔꯒ ꯁꯥꯟꯅꯒꯗꯧꯔꯤꯕꯁꯤ ꯇꯨꯡꯗ ꯑꯃꯨꯛ ꯀꯔꯤ ꯑꯣꯏꯔꯛꯀꯅꯤ, ꯀꯔꯤ ꯊꯣꯔꯛꯀꯅꯤ ꯍꯥꯏꯕꯗꯤ ꯃꯁꯥꯅ ꯀꯔꯤꯃꯠꯇ ꯈꯟꯊꯔꯨꯕ ꯇꯧꯗꯦ꯫ ꯍꯧꯖꯤꯛꯇꯤ ꯃꯆꯤꯜꯗ ꯃꯍꯥꯛꯅ ꯅꯍꯥ ꯑꯣꯏꯔꯤꯉꯩ ꯁꯥꯟꯅꯈꯤꯕ ꯁꯣꯟꯈꯤꯕ ꯂꯥꯏꯔꯣꯜ ꯑꯗꯨ ꯁꯣꯜꯂꯛꯏ꯫ ꯑꯍꯨꯝꯂꯛ ꯃꯔꯤꯔꯛ ꯍꯟꯖꯤꯟ ꯍꯟꯖꯤꯟꯅ ꯁꯣꯜꯂꯕꯗ ꯃꯇꯝ ꯀꯨꯏꯅ ꯂꯩꯔꯣꯜꯅꯨꯡꯗ ꯌꯥꯇꯥꯗꯨꯅ ꯂꯩꯔꯨꯔꯕ ꯐꯠꯇ꯭ꯔꯕ ꯊꯋꯥꯏ ꯃꯤꯔꯦꯜ ꯑꯗꯨ ꯇꯣꯂꯟꯒꯤ ꯃꯅꯥꯛ ꯇꯝꯅ ꯄꯥꯏꯔꯛꯂꯤ꯫ ꯊꯋꯥꯏ ꯃꯤꯔꯦꯜ ꯑꯁꯤ ꯊꯣꯛꯂꯛꯄꯗ ꯇꯣꯂꯟ ꯍꯣꯏꯒꯤ ꯋꯥꯔꯛ ꯑꯗꯨꯗꯤ ꯃꯤꯅ ꯅꯩꯕꯒꯨꯝ ꯁꯨꯔꯨ ꯁꯨꯔꯨ ꯅꯩꯔꯛꯏ꯫ ꯑꯗꯨꯕꯨ ꯐꯠꯈꯤꯗ꯭ꯔꯕ ꯇꯣꯂꯟ ꯑꯗꯨ ꯃꯁꯥꯗ ꯀꯔꯤꯃꯠꯇ ꯑꯀꯤꯕ ꯄꯥꯈꯠꯄꯗꯤ ꯌꯥꯎꯈꯤꯗꯦ꯫ ꯄꯟꯊꯗꯦ ꯃꯍꯥꯛꯁꯨ ꯂꯥꯏ ꯑꯗꯨꯅ ꯊꯣꯔꯛꯂꯕꯗ ꯃꯍꯥꯛꯅ ꯄꯥꯏꯔꯤꯕ ꯂꯤꯔꯨꯡ ꯇꯦꯟ ꯑꯗꯨ ꯃꯗꯨꯗ ꯇꯦꯡꯒꯥ ꯊꯣꯡꯈ꯭ꯔꯦ꯫ ꯃꯇꯤꯛ ꯃꯌꯥꯏ ꯀꯜꯂꯕ ꯂꯥꯏ ꯐꯠꯇꯕꯗꯣ꯫ ꯑꯗꯨꯒ ꯇꯣꯂꯦꯟ ꯍꯣꯏꯒꯤ ꯃꯌꯨꯝ ꯇꯝ ꯂꯤꯔꯨꯡ ꯇꯦꯟ ꯑꯗꯨ ꯌꯥꯝꯅ ꯁꯥꯡꯅ ꯆꯤꯡꯂꯒ ꯐꯠ ꯂꯥꯎꯅ ꯀꯥꯞꯊꯣꯛꯈ꯭ꯔꯦ꯫ ꯍꯧꯖꯤꯛꯇꯤ ꯃꯇꯤꯛ ꯃꯌꯥꯏ ꯂꯩꯔꯕ ꯂꯥꯏ ꯐꯠꯇꯕꯗꯣ ꯅꯨꯡꯁꯤꯠꯀꯤ ꯃꯃꯥꯡ ꯊꯥꯗꯨꯅ ꯑꯗꯨꯃꯛ ꯇꯣꯝꯕꯨꯡ ꯍꯣꯏꯒꯤ ꯃꯌꯨꯝ ꯇꯝꯅ ꯄꯥꯏꯈꯤꯔꯝꯃꯤ꯫ ꯊꯕꯛ ꯑꯗꯨ ꯇꯧꯈ꯭ꯔꯕ ꯃꯇꯨꯡ ꯇꯣꯂꯟ ꯑꯗꯨꯗꯤ ꯃꯍꯥꯛꯅ ꯇꯧꯔꯤꯕ ꯑꯗꯨ ꯃꯥꯏ ꯄꯥꯛꯂꯦ ꯈꯟ ꯃꯈꯣꯏꯒꯤ ꯑꯁꯣꯡꯕ ꯋꯥꯔꯛ ꯑꯁꯤꯒꯤ ꯃꯔꯛꯇ ꯈꯥꯡꯅ ꯈꯥꯡꯅ ꯅꯣꯛꯏ꯫ ꯑꯗꯨꯒ ꯊꯪꯅꯕ ꯃꯤꯀꯨꯞꯇ ꯃꯍꯥꯛꯅ ꯅꯣꯛꯂꯤꯕꯗꯣ ꯃꯆꯤꯜ ꯑꯗꯨ ꯃꯁꯥꯒꯤ ꯃꯈꯨꯠꯇꯨꯅ ꯑꯃꯨꯛ ꯃꯦꯟꯁꯤꯜꯂꯤ꯫ "ꯑꯦ, ꯑꯩꯅ ꯅꯣꯛꯂꯤꯕꯁꯤꯗꯤ ꯅꯨꯄꯤ ꯑꯉꯥꯡꯅ ꯇꯥꯔꯕꯗꯤ ꯁꯣꯏꯗꯅ ꯁꯤꯕ ꯇꯥꯔꯦ꯫" ꯑꯁꯤ ꯍꯥꯏꯅ ꯇꯣꯂꯟ ꯄꯟꯊꯗꯦ꯫ ꯃꯤꯔꯛ ꯅꯥꯔꯛ ꯌꯦꯡꯂꯒ ꯑꯗꯨꯃꯛ ꯃꯈꯣꯏꯒꯤ ꯃꯅꯤꯡꯒꯤ ꯊꯣꯡ ꯑꯗꯣꯝꯗ ꯇꯨꯃꯤꯟꯅ ꯆꯪꯈ꯭ꯔꯦ꯫ ꯑꯁꯣꯝꯅ ꯃꯍꯥꯛꯅ ꯀꯥꯞꯈꯤꯕ ꯊꯋꯥꯏ ꯃꯤꯔꯦꯜ ꯑꯗꯨ ꯇꯨꯃꯨꯡꯍꯣꯏꯒꯤ ꯃꯌꯨꯝ ꯇꯝꯅ ꯃꯥꯂꯪ ꯅꯨꯡꯁꯤꯠ ꯑꯗꯨꯒꯤ ꯃꯥꯡ ꯊꯥꯗꯨꯅ ꯄꯥꯏꯗꯨꯅ ꯂꯥꯛꯏ꯫ ꯅꯨꯃꯤꯗꯥꯡ ꯋꯥꯏꯔꯝꯒꯤ ꯃꯝꯂꯤ ꯃꯝꯂꯤ ꯇꯧꯔꯛꯄ ꯃꯇꯝꯁꯤꯗ ꯇꯨꯃꯨꯡ ꯊꯔꯤꯛꯊꯥ ꯑꯃꯗꯤ ꯂꯨꯁꯤ ꯑꯗꯨ ꯃꯈꯣꯏꯒꯤ ꯃꯥꯡꯒꯣꯜ ꯑꯗꯨꯗ ꯐꯝ ꯉꯁꯥꯏ ꯃꯈꯩꯗꯤ ꯋꯥꯔꯤ ꯀꯌꯥ ꯑꯃꯁꯨ ꯁꯥꯟꯅꯔꯤ꯫ ꯃꯝꯂꯤ ꯃꯝꯂꯤ ꯇꯧꯔꯛꯂꯕꯗ ꯏꯃꯨꯡꯗ ꯆꯪꯂꯒꯦ ꯍꯥꯏꯗꯨꯅ ꯍꯧꯒꯠꯅꯔꯛꯄ ꯇꯥꯟꯖꯥꯁꯤꯗꯅꯤ ꯃꯈꯣꯏꯒꯤ ꯌꯨꯝꯊꯛ ꯑꯗꯨꯗ ꯀꯔꯤꯒꯨꯝꯕ ꯌꯥꯝꯅ ꯆꯥꯎꯕ ꯄꯣꯠꯁꯛ ꯑꯃ ꯇꯥꯈꯤꯕꯒꯤ ꯃꯈꯣꯜ ꯑꯃ ꯇꯥꯔꯛꯈꯤꯔꯝꯃꯤ꯫ ꯃꯗꯨ ꯇꯥꯕꯗ ꯃꯈꯣꯏ ꯑꯍꯨꯝ ꯑꯗꯨ ꯑꯀꯤꯕ ꯄꯥꯈꯠꯄꯒ ꯂꯣꯏꯅꯅ ꯄꯟꯊꯗꯤ ꯏꯃꯨꯡꯗ ꯑꯗꯨꯃꯛ ꯆꯪꯈ꯭ꯔꯤ꯫ ꯑꯗꯨꯒ ꯊꯣꯡ ꯊꯣꯡꯅꯥꯎꯁꯤꯡ ꯑꯗꯨ ꯆꯦꯠꯅ ꯂꯣꯟꯁꯤꯟꯖꯔꯝꯃꯤ꯫ ꯇꯣꯝꯕꯨꯡꯅ, "ꯅꯨꯄꯤ, ꯍꯧꯖꯤꯛꯀꯤ ꯃꯈꯣꯜ ꯑꯗꯨ ꯀꯔꯤꯕꯨ ꯑꯣꯏꯔꯤꯕ? ꯂꯩꯀꯥꯏ ꯑꯁꯤꯒꯤ ꯃꯉꯥꯎ ꯊꯤꯕ ꯑꯉꯥꯡꯅꯒ ꯑꯣꯏꯔꯤꯕ꯭ꯔꯥ? ꯂꯩꯇꯨꯝꯅꯒ ꯊꯨꯝꯂꯛꯂꯤꯕ꯭ꯔꯥ? ꯒ꯭ꯌꯥꯟ ꯃꯦꯟꯒ ꯇꯥꯗꯦ꯫" ꯊꯥꯔꯤꯛ ꯊꯥꯅ ꯑꯃꯨꯛ ꯍꯥꯏꯔꯛꯏ, "ꯀꯥꯏꯗꯩ ꯂꯩꯇꯨꯝꯅꯣꯗ ꯍꯧꯖꯤꯛꯀꯤꯗꯨꯕꯣ? ꯍꯧꯖꯤꯛꯀꯤꯗꯨꯗꯤ ꯑꯣꯟꯊꯣꯛꯅ ꯆꯥꯎꯈ꯭ꯔꯦ꯫ ꯅꯣꯕꯥꯞꯀꯨꯝꯕ, ꯍꯩ ꯔꯥꯒꯨꯝꯕ ꯂꯩꯕꯥꯛꯇ ꯀꯦꯟꯕꯁꯤ ꯃꯉꯥꯏꯔꯦ꯫ ꯑꯗꯣ ꯑꯩꯈꯣꯏ ꯆꯦꯛꯁꯤꯟꯗꯕꯗꯤ ꯌꯥꯗꯕꯅꯤꯀꯣ꯫ ꯅꯨꯃꯤꯗꯥꯡꯒꯤ ꯑꯣꯏꯁꯤꯜꯂꯛꯂꯕꯁꯤꯗ ꯂꯩꯀꯥꯏ ꯑꯁꯤꯒꯤ ꯃꯤ ꯂꯥꯛꯂꯕꯁꯨ ꯊꯣꯡ ꯍꯥꯡꯕ ꯌꯥꯗꯦ꯫ ꯏꯕꯦꯝꯃ, ꯂꯥꯛꯑꯣ, ꯂꯥꯛꯑꯣ꯫ ꯆꯥꯛꯈꯨꯝꯗ ꯑꯩꯈꯣꯏ ꯑꯅꯤꯁꯨ ꯅꯨꯃꯤꯗꯥꯡꯒꯤ ꯆꯥꯛ ꯑꯗꯨ ꯊꯥꯒꯠꯅꯕ ꯇꯧꯔꯨꯔꯁꯤ꯫ ꯃꯣꯏ ꯄꯥꯕꯨꯡ ꯃꯄꯥꯜꯗ ꯊꯣꯛꯄꯤꯈ꯭ꯔꯒꯅꯨꯀꯣ꯫ ꯃꯤ ꯂꯥꯛꯂꯕꯁꯨ ꯑꯩꯈꯣꯏꯗ ꯍꯦꯛꯇꯃꯛ ꯍꯥꯏꯔꯛꯎ꯫ ꯑꯩꯈꯣꯏ ꯋꯥ ꯇꯥꯟꯅꯁꯤ꯫ ꯍꯧꯖꯤꯛꯇꯤ ꯆꯦꯛꯁꯤꯟꯗꯕ ꯌꯥꯗꯕꯅꯤ꯫ ꯑꯩꯈꯣꯏ ꯌꯨꯝ ꯏꯪꯈꯣꯜ ꯑꯁꯤꯒꯤ ꯑꯀꯣꯏꯕꯗ ꯐꯠꯇ꯭ꯔꯕ ꯂꯥꯏ ꯑꯃ ꯂꯩꯔꯦ ꯍꯥꯏꯕꯁꯤ ꯑꯩꯈꯣꯏ ꯍꯧꯖꯤꯛꯇꯤ ꯂꯣꯏꯅꯃꯛ ꯈꯪꯂꯕꯅꯤꯅ꯫" ꯂꯨꯁꯤ ꯑꯗꯨꯁꯨ ꯅꯨꯄꯤꯖꯥꯒ ꯑꯣꯏꯕꯅꯤ꯫ ꯃꯁꯥꯗꯨ ꯊꯛꯊꯛ ꯅꯤꯛꯑꯝꯃꯤ꯫ ꯑꯗꯨꯕꯨ ꯂꯨꯁꯤ ꯑꯃꯗꯤ ꯊꯥꯔꯤꯛ ꯊꯥ ꯃꯈꯣꯏꯒꯤ ꯆꯥꯛꯈꯨꯝ ꯑꯗꯣꯝꯗ ꯅꯨꯃꯤꯗꯥꯡꯒꯤ ꯆꯥꯛ ꯑꯗꯨ ꯊꯥꯒꯠꯅꯕ ꯍꯥꯏꯗꯅ ꯆꯪꯈ꯭ꯔꯦ꯫ ꯇꯨꯃꯨꯡꯁꯨ ꯃꯈꯣꯏꯒꯤ ꯃꯃꯥꯡ ꯊꯣꯡ ꯑꯗꯨ ꯆꯦꯠꯅ ꯂꯣꯟꯁꯤꯜꯂꯝ ꯆꯥꯛꯈꯨꯝ ꯑꯗꯣꯝꯗ ꯑꯗꯨꯃꯛ ꯄ꯭ꯔꯞ ꯄ꯭ꯔꯞ ꯆꯪꯉꯛꯏ꯫ ꯃꯈꯣꯏꯅꯗꯤ ꯈꯪꯗꯕꯒꯤ ꯋꯥꯅꯤ, ꯃꯈꯣꯏꯒꯤ ꯌꯨꯝꯊꯛ ꯑꯁꯤꯗ ꯃꯨꯁꯤꯟ ꯃꯨꯕ ꯄꯗ꯭ꯔꯥꯛ ꯄꯗ꯭ꯔꯥꯛ ꯂꯥꯎꯕ ꯑꯃ ꯇꯥꯔꯒ ꯂꯩꯔꯤ꯫ ꯇꯥꯔꯤꯕꯁꯤ ꯑꯇꯩ ꯀꯔꯤꯁꯨ ꯅꯠꯇꯦ, ꯑꯃꯥꯏꯕ ꯇꯣꯂꯟꯅ ꯊꯥꯔꯛꯈꯤꯕ ꯃꯇꯤꯛ ꯃꯌꯥꯏ ꯂꯩꯔꯕ ꯂꯥꯏ ꯐꯠꯇꯕꯗꯣ ꯃꯗꯨꯅꯤ꯫ ꯄꯨꯡꯖꯥ ꯈꯔꯒꯤ ꯃꯇꯨꯡ ꯄꯗ꯭ꯔꯥꯛ ꯄꯗ꯭ꯔꯥꯛ ꯇꯥꯔꯝꯕ ꯃꯨꯁꯤꯟ ꯃꯨꯕ ꯑꯗꯣ ꯐꯠ ꯂꯥꯎꯅ ꯍꯧꯒꯠꯂꯛꯏ꯫ ꯃꯁꯥꯗꯨ ꯇꯦꯛꯈꯠꯂꯛꯏ, ꯈꯪꯋꯥꯡ ꯋꯥꯡꯈꯠꯂꯛꯏ꯫ ꯃꯁꯥ ꯁꯤꯟꯕ ꯊꯨꯡꯅ ꯑꯃꯨꯕ ꯐꯤ ꯑꯃꯅ ꯀꯨꯞꯄꯤ꯫ ꯃꯁꯝ ꯃꯅꯥ ꯑꯗꯨꯁꯨ ꯏꯁꯥꯡ ꯁꯥꯡꯏ꯫ ꯑꯗꯨꯒ ꯍꯧꯖꯤꯛꯇꯤ ꯐꯠꯇꯕ ꯂꯥꯏ ꯑꯗꯣ ꯌꯨꯝ ꯑꯁꯤꯒꯤ ꯑꯀꯣꯏꯕꯗ ꯀꯣꯏꯄꯥꯏ ꯄꯥꯏꯕ ꯍꯧꯔꯛꯏ꯫ ꯍꯥꯟꯅꯗꯒꯤ ꯂꯩꯈꯤꯕ ꯅꯤꯡꯉꯝꯗ꯭ꯔꯕ ꯑꯉꯥꯡꯒꯤ ꯊꯋꯥꯏ ꯃꯤꯔꯦꯜ ꯑꯗꯨ ꯀꯣꯏꯊꯤ ꯊꯤꯔꯛꯏ꯫ ꯐꯠꯇ꯭ꯔꯕ ꯂꯥꯏ ꯑꯁꯤꯅ ꯃꯐꯝ ꯑꯁꯤ ꯌꯧꯔꯛꯂꯤ ꯍꯥꯏꯕꯁꯤ ꯃꯃꯥꯡꯗꯒꯤ ꯂꯩꯔꯛꯈꯤꯕ ꯅꯤꯡꯉꯝꯗ꯭ꯔꯕ ꯑꯉꯥꯡꯒꯤ ꯊꯋꯥꯏ ꯃꯤꯔꯦꯜ ꯑꯗꯨꯁꯨ ꯃꯁꯥꯗ ꯈꯪꯖꯔꯤ꯫ ꯑꯗꯨꯝ ꯑꯗꯨꯝ ꯄꯥꯏꯔꯝꯕꯗꯒꯤ ꯌꯨꯝ ꯑꯁꯤꯒꯤ ꯌꯦꯅꯈꯥꯒꯤ ꯑꯀꯣꯏꯕꯗ ꯇꯨꯛ ꯇꯨꯛ ꯍꯥꯏꯗꯅ ꯀꯞ ꯀꯞꯇꯨꯅ ꯆꯦꯟꯕ ꯍꯧꯔꯛꯏ꯫ ꯃꯇꯝ ꯑꯁꯤꯁꯨ ꯃꯄꯨꯡ ꯐꯥꯅ ꯃꯝꯁꯤꯟꯈ꯭ꯔꯕ ꯅꯨꯃꯤꯗꯥꯡꯒꯤ ꯃꯇꯝ ꯍꯥꯏꯕꯗꯨ ꯑꯣꯏꯔꯛꯂꯝꯃꯤ꯫ ꯇꯣꯃꯨꯡ, ꯊꯥꯔꯤꯛ ꯊꯥ ꯑꯃꯗꯤ ꯂꯨꯁꯤ ꯑꯗꯨꯁꯨ ꯃꯈꯣꯏꯒꯤ ꯌꯨꯝꯒꯤ ꯑꯀꯣꯏꯕꯗ ꯀꯔꯤꯒꯨꯝꯕ ꯑꯉꯥꯡ ꯑꯃꯅ ꯆꯦꯟꯕꯒꯤ ꯃꯈꯣꯏꯁꯨ ꯇꯥꯔꯝꯃꯤ꯫ ꯑꯗꯨꯕꯨ ꯀꯥ ꯍꯦꯟꯅ ꯃꯁꯥꯗ ꯑꯀꯤꯕꯗꯤ ꯄꯣꯛꯇꯦ꯫ ꯃꯃꯥꯡꯒꯤ ꯃꯇꯝꯗꯒꯤ ꯑꯗꯨꯃꯛ ꯇꯝꯅꯔꯒ ꯂꯩꯔꯦ ꯍꯥꯏꯕꯗꯨ ꯃꯈꯣꯏ ꯃꯁꯥꯅ ꯈꯪꯖꯕꯅ ꯀꯥ ꯍꯦꯟꯅ ꯑꯀꯤꯕ ꯍꯥꯏꯕꯗꯨꯗꯤ ꯑꯣꯏꯔꯝꯗꯦ꯫ ꯑꯗꯨꯕꯨ ꯂꯨꯁꯤ ꯑꯗꯨꯗꯤ ꯃꯁꯥꯗꯨ ꯇꯨ ꯈ꯭ꯌꯥꯎ ꯈ꯭ꯌꯥꯎ ꯆꯣꯡꯉꯤ꯫ ꯑꯉꯥꯡ ꯑꯗꯨꯅ ꯌꯨꯝ ꯑꯁꯤꯒꯤ ꯑꯀꯣꯏꯕꯗ ꯀꯞ ꯀꯞꯇꯨꯅ "ꯑꯩꯕꯨ ꯀꯟꯕꯤꯌꯨ, ꯑꯩꯕꯨ ꯀꯟꯕꯤꯌꯨ" ꯍꯥꯏꯗꯨꯅ ꯀꯟꯅ ꯀꯟꯅ ꯆꯦꯜꯂꯤ꯫ ꯑꯗꯨꯒ ꯀꯔꯤꯒꯨꯝꯕꯗ ꯃꯈꯣꯏꯒꯤ ꯃꯃꯥꯡ ꯊꯣꯡꯒꯤ ꯊꯣꯡ ꯑꯗꯨ ꯀꯟꯅ ꯀꯟꯅ ꯊꯤꯜꯂꯛꯄꯒꯨꯝ ꯃꯈꯣꯜ ꯀꯌꯥ ꯑꯃꯁꯨ ꯇꯥꯔꯛꯏ꯫ ꯃꯈꯣꯏꯁꯤꯡ ꯑꯗꯨ ꯃꯤꯀꯨꯞ ꯅꯥꯎꯝ ꯁꯤꯡꯅ ꯂꯩ꯫ ꯃꯅꯤꯡ ꯊꯣꯡꯗ ꯄꯥꯜꯂꯤꯕ ꯄꯣꯅꯥ ꯑꯁꯤ ꯈꯔ ꯅꯣꯞꯄ, ꯃꯄꯥꯡꯒꯜ ꯈꯔ ꯁꯣꯟꯕ ꯄꯣꯅꯥ ꯍꯥꯏꯕꯗꯨ ꯑꯣꯏꯔꯝꯃꯤ꯫ ꯃꯔꯝ ꯑꯁꯤꯅ ꯃꯈꯣꯏꯒꯤ ꯃꯅꯤꯡ ꯊꯣꯡꯒꯤ ꯆꯥꯛꯈꯨꯝꯒꯤ ꯊꯣꯡ ꯑꯗꯨ ꯇꯨꯃꯨꯡꯅ ꯉꯔꯥꯡꯗ ꯉꯥꯛꯈꯤꯕ ꯃꯍꯥꯛꯀꯤ ꯆꯩꯁꯨ ꯑꯗꯨꯅ ꯑꯗꯨꯃꯛ ꯀꯟꯅ ꯉꯥꯛꯏ꯫ ꯆꯩꯁꯨ ꯑꯗꯨꯅ ꯉꯥꯛꯈꯤꯕꯗ ꯊꯣꯡ ꯑꯗꯨ ꯃꯄꯥꯡꯒꯜ ꯀꯟꯕ ꯍꯥꯏꯕꯗꯨ ꯑꯣꯏꯔꯝꯃꯤ꯫ ꯊꯣꯡ ꯑꯗꯨ ꯃꯄꯥꯡꯒꯜ ꯑꯁꯨꯛꯀꯤ ꯃꯇꯤꯛ ꯀꯜꯂꯝꯃꯤ꯫ ꯑꯉꯥꯡ ꯑꯗꯨ ꯃꯃꯥꯡ ꯊꯣꯡ ꯈꯛꯇ ꯅꯠꯇꯦ, ꯃꯈꯣꯏꯒꯤ ꯃꯅꯤꯡ ꯊꯣꯡꯒꯤ ꯆꯥꯛꯈꯨꯝꯒꯤ ꯊꯣꯡ ꯑꯁꯤꯗꯁꯨ ꯀꯟꯅ ꯀꯟꯅ ꯊꯤꯜꯂꯛꯄꯁꯨ ꯑꯗꯨꯃꯛ ꯌꯥꯎꯏ꯫ ꯀꯔꯤꯒꯨꯝꯕꯗ ꯇꯨꯃꯨꯡ ꯊꯥꯔꯤꯛ ꯊꯥ ꯑꯃꯗꯤ ꯂꯨꯁꯤ ꯑꯗꯨ ꯃꯈꯣꯜ ꯑꯗꯨ ꯇꯥꯕ ꯍꯩꯕ ꯉꯝꯗꯕꯒꯤ ꯃꯅꯥꯀꯣꯡ ꯑꯗꯨ ꯃꯦꯟꯁꯤꯟꯗꯨꯅ ꯈꯥꯡꯕꯁꯨ ꯀꯌꯥ ꯑꯃ ꯌꯥꯎꯏ꯫ ꯂꯦꯞꯇꯅ ꯄꯨꯡꯖꯥ ꯈꯔ ꯑꯃꯗꯤ ꯑꯉꯥꯡ ꯑꯗꯨ ꯀꯞ ꯀꯞꯇꯨꯅ ꯌꯨꯝꯒꯤ ꯑꯀꯣꯏꯕꯗ ꯀꯣꯏꯆꯦꯟ ꯆꯦꯜꯂꯤ꯫ ꯑꯗꯨꯒ ꯉꯥꯏꯍꯥꯛꯀꯤ ꯃꯇꯨꯡ ꯀꯞꯅ ꯂꯥꯎꯅꯔꯝꯕ ꯑꯃꯗꯤ ꯇꯨꯛ ꯇꯨꯛ ꯂꯥꯎꯅ ꯃꯈꯣꯜ ꯇꯥꯔꯝꯕ ꯑꯗꯨ ꯆꯞ ꯂꯦꯞꯈ꯭ꯔꯦ꯫ ꯃꯈꯣꯏꯒꯤ ꯃꯅꯤꯡ ꯊꯣꯡꯒꯤ ꯃꯄꯥ ꯑꯁꯤꯗ ꯃꯈꯣꯜ ꯑꯗꯨꯅ ꯂꯦꯞꯈꯤꯕꯗ ꯃꯈꯣꯏ ꯑꯍꯨꯝ ꯑꯗꯨꯁꯨ ꯑꯀꯤꯕ ꯆꯤꯡꯅꯕꯗꯤ ꯃꯁꯥꯗ ꯈꯔꯗꯤ ꯐꯥꯎꯏ꯫ ꯂꯨꯁꯤꯅ, "ꯏꯃꯥ, ꯕꯥꯕꯥ, ꯉꯁꯥꯏꯒꯤ ꯃꯈꯣꯜ ꯑꯗꯣ ꯑꯩꯈꯣꯏꯒꯤ ꯃꯅꯤꯡ ꯊꯣꯡ ꯑꯁꯤꯗ ꯂꯦꯞꯈ꯭ꯔꯦ꯫ ꯃꯁꯤꯕꯨ ꯀꯃꯥꯏ ꯇꯧꯗꯣꯔꯤꯕꯅꯣ? ꯏꯃꯥ, ꯑꯩꯗꯤ ꯌꯥꯝꯅ ꯀꯤꯔꯦ꯫" ꯇꯨꯝꯕꯨꯡꯅ, "ꯏꯕꯦꯝꯃ, ꯅꯪ ꯑꯃꯨꯛꯇ ꯉꯥꯏꯈꯣ, ꯀꯩꯁꯨ ꯇꯧꯔꯣꯏ꯫ ꯏꯃꯨꯡꯗꯗꯤ ꯐꯠꯇꯕ ꯂꯥꯏꯅ ꯆꯪꯕ ꯍꯥꯏꯕꯁꯤ ꯑꯣꯏꯊꯣꯛꯇꯕꯅꯤ꯫ ꯌꯨꯝ ꯑꯁꯤꯕꯨ ꯀꯣꯜꯂꯤꯕ ꯌꯨꯝꯂꯥꯏ ꯑꯣꯏꯕꯁꯨ ꯏꯆꯥꯎ ꯆꯥꯎꯅ ꯂꯩꯔꯤ꯫ ꯑꯗꯨꯒ ꯃꯈꯣꯏꯅ ꯊꯣꯡ ꯑꯁꯤ ꯅꯝꯈꯥꯏꯔꯛꯄ ꯍꯥꯏꯕꯗꯨꯗꯤ ꯑꯣꯏꯗ꯭ꯔꯤ꯫ ꯑꯩꯅ ꯉꯥꯛꯂꯤꯕ ꯂꯤꯆꯩ ꯑꯁꯤ ꯑꯁꯨꯛꯀꯤ ꯃꯇꯤꯛ ꯃꯄꯥꯡꯒꯜ ꯀꯟꯕ, ꯌꯥꯝꯅ ꯀꯜꯂꯕ ꯂꯤꯒꯤ ꯂꯤꯆꯩ ꯍꯥꯏꯕꯗꯨꯅꯤ꯫ ꯀꯔꯤꯃꯠꯇ ꯄꯥꯈꯠꯀꯅꯨ꯫ ꯏꯄꯥ ꯇꯧꯒꯦ ꯌꯦꯡꯉꯨ꯫" ꯑꯁꯤ ꯍꯥꯏꯗꯨꯅ ꯇꯨꯝꯕꯨꯡ ꯑꯗꯨ ꯌꯥꯝꯅ ꯊꯋꯥ ꯁꯥꯗꯕꯒꯤ ꯃꯑꯣꯡꯗ ꯊꯣꯡ ꯑꯗꯨꯒꯤ ꯃꯅꯥꯛ ꯇꯝꯅ ꯄ꯭ꯔꯦꯞ ꯄ꯭ꯔꯦꯞ ꯆꯪꯉꯛꯏ꯫ ꯑꯅꯤꯔꯛ ꯑꯍꯨꯝꯂꯛ ꯊꯤꯜꯂꯛꯄ ꯃꯇꯝ ꯑꯁꯤꯗ ꯃꯄꯥꯟꯂꯣꯝꯗꯒꯤ ꯑꯀꯤꯕ ꯑꯉꯥꯡ ꯑꯃꯒꯤ ꯈꯣꯟꯖꯦꯜꯗ ꯑꯁꯨꯝꯅ ꯂꯥꯎꯔꯛꯏ, "ꯊꯣꯡ ꯍꯥꯡꯉꯣ, ꯊꯣꯡ ꯍꯥꯡꯉꯣ, ꯁꯦ, ꯊꯣꯡ ꯍꯥꯡꯉꯣ, ꯑꯩꯕꯨ ꯑꯃꯨꯛꯇ ꯀꯜꯂꯣ꯫ ꯑꯩꯒꯤ ꯊꯋꯥꯏ ꯃꯤꯔꯦꯜꯁꯤ ꯐꯠꯇꯕ ꯂꯥꯏ ꯑꯃꯅ ꯈꯨꯗꯨꯝ ꯆꯟꯈꯤꯗꯧꯔꯤ꯫ ꯑꯩꯕꯨ ꯑꯃꯨꯛꯇ ꯀꯜꯂꯣ꯫ ꯊꯣꯡ ꯍꯥꯡꯉꯣ, ꯊꯣꯡ ꯍꯥꯡꯉꯣ꯫" ꯑꯁꯤ ꯍꯥꯏꯗꯨꯅ ꯊꯣꯡ ꯑꯗꯨ ꯑꯀꯟꯕ ꯁꯥꯐꯨ ꯑꯃꯗ ꯀꯟꯅ ꯀꯟꯅ ꯊꯤꯜꯂꯛꯏ꯫ ꯇꯣꯃꯨꯡ ꯑꯗꯨꯁꯨ ꯊꯣꯡ ꯑꯗꯨꯒꯤ ꯃꯅꯥꯛꯇ ꯂꯩꯔꯝꯕꯗꯣ ꯈꯪꯄ꯭ꯔꯦꯛ ꯈꯪ ꯃꯁꯥꯗꯨ ꯈꯪꯆꯣꯡ ꯆꯣꯡꯊꯣꯔꯛꯏ꯫ "ꯑꯦ, ꯀꯩꯅꯣ ꯁꯤꯗꯤ? ꯅꯨꯄꯤ, ꯃꯁꯤꯗꯤ ꯃꯇꯥ ꯑꯃꯅꯤ꯫ ꯊꯣꯡꯁꯦ ꯑꯃꯨꯛꯇ ꯍꯥꯡꯉꯒ ꯌꯦꯡꯁꯤꯔꯥ?" ꯇꯣꯃꯨꯡ ꯑꯗꯨꯁꯨ ꯈꯟꯊꯔꯨꯕ ꯇꯧꯗꯨꯅ ꯍꯥꯏꯔꯛꯂꯤꯕ ꯋꯥꯅꯤ꯫ ꯊꯥꯔꯤꯛ ꯊꯥꯅ ꯑꯃꯨꯛ ꯍꯥꯏꯔꯛꯏ, "ꯉꯥꯎꯔꯕ꯭ꯔꯣ? ꯃꯄꯥꯜꯗ ꯂꯩꯔꯤꯕꯁꯤ ꯃꯤꯑꯣꯏꯕ ꯅꯠꯇꯦ ꯍꯥꯏꯕꯗꯣ ꯑꯃꯨꯛꯇ ꯋꯥꯈꯜ ꯇꯧꯕꯤꯌꯣ꯫ ꯃꯁꯤ ꯐꯠꯇ꯭ꯔꯕ ꯊꯋꯥꯏ ꯃꯤꯔꯦꯜꯅꯤ꯫ ꯃꯁꯤꯗꯕꯨ ꯑꯩꯈꯣꯏꯅ ꯀꯔꯝꯅ ꯊꯣꯡ ꯍꯥꯡꯒꯗꯕꯅꯣ? ꯑꯩꯗꯤ ꯉꯝꯃꯣꯏꯀꯣ꯫ ꯊꯣꯡꯒꯤ ꯃꯅꯥꯛꯇ ꯆꯪꯕꯤꯔꯨꯔꯒꯅꯨ꯫ ꯁꯦ, ꯊꯣꯡꯁꯤ ꯑꯃꯨꯛꯇ ꯍꯥꯡꯉꯣ꯫ ꯑꯩꯕꯨ ꯑꯃꯨꯛꯇ ꯀꯜꯂꯣ꯫ ꯐꯠꯇ꯭ꯔꯕ ꯊꯋꯥꯏ ꯃꯤꯔꯦꯜ ꯑꯃꯅ ꯑꯩꯒꯤ ꯊꯋꯥꯏ ꯑꯁꯤ ꯅꯝꯃꯠꯈꯤꯕꯅ ꯍꯥꯟꯕ ꯇꯥꯔꯦ꯫ ꯊꯣꯡ ꯍꯥꯡꯉꯣ, ꯊꯣꯡ ꯍꯥꯡꯉꯣ!" ꯑꯁꯨꯝꯅ ꯅꯤꯡꯉꯝꯗ꯭ꯔꯕ ꯑꯉꯥꯡꯒꯤ ꯊꯋꯥꯏ ꯃꯤꯔꯦꯜ ꯑꯗꯣ ꯇꯣꯃꯨꯡꯍꯣꯏꯒꯤ ꯃꯅꯤꯡꯒꯤ ꯊꯣꯡ ꯑꯗꯨꯗ ꯁꯥꯐꯨ ꯀꯟꯅ ꯀꯟꯅ ꯊꯤꯜꯂꯛꯄꯗ ꯃꯈꯣꯏ ꯑꯍꯨꯝ ꯑꯗꯨꯗꯤ ꯄꯥꯈꯠꯄ ꯊꯀꯠꯄꯗꯤ ꯑꯗꯨꯃꯛ ꯍꯦꯜꯂꯛꯏ꯫ ꯂꯦꯞꯇꯦ꯫ ꯑꯉꯥꯡ ꯑꯗꯨꯁꯨ ꯊꯣꯡ ꯑꯗꯨꯗ ꯑꯗꯨꯃꯛ ꯀꯟꯅ ꯀꯟꯅ ꯊꯤꯜꯂꯤ꯫ ꯌꯥꯝꯅ ꯆꯦꯛꯁꯤꯟꯅ ꯂꯤꯆꯩꯅ ꯉꯥꯛꯂꯤꯕꯗꯨꯁꯨ ꯄꯥꯏꯊꯣꯔꯛꯀꯗꯧꯕꯩꯗ ꯃꯥꯟꯈ꯭ꯔꯦ꯫ "ꯅꯨꯄꯤ, ꯃꯁꯤꯕꯨ ꯀꯃꯥꯏꯅ ꯇꯧꯁꯦ ꯍꯥꯏꯕꯅꯣ? ꯂꯥꯏ ꯑꯣꯏꯖꯔꯕꯁꯨ ꯃꯍꯥꯛꯅ ꯉꯥꯡꯂꯤꯕꯁꯤꯗꯤ ꯇꯁꯦꯡ ꯇꯁꯦꯡꯕ ꯃꯥꯜꯂꯤꯗꯣ꯫ ꯇꯥꯗꯤ ꯃꯥꯜꯂꯤꯁꯦ꯫ ꯑꯩꯕꯨ ꯑꯃꯨꯛꯇꯪꯗꯤ ꯍꯥꯡꯗꯣꯛꯅꯤꯡꯈ꯭ꯔꯦꯗ ꯅꯨꯄꯤ꯫" ꯊꯥꯔꯤꯛ ꯊꯥꯅ ꯑꯃꯨꯛ ꯍꯥꯏꯔꯛꯏ, "ꯃꯣꯏ ꯄꯥꯕꯨꯡ, ꯀꯔꯤꯅꯣ ꯅꯪꯅ ꯍꯥꯏꯔꯤꯕꯗꯣ? ꯐꯠꯇ꯭ꯔꯕ ꯂꯥꯏ ꯑꯁꯤꯅ ꯇꯥꯠꯇꯧꯕ ꯑꯣꯏꯔꯝꯂꯕꯗꯤ ꯑꯩꯈꯣꯏ ꯄꯨꯟꯅ ꯁꯤꯔꯣꯏꯗ꯭ꯔꯥ? ꯍꯥꯡꯗꯣꯛꯄ ꯌꯥꯔꯣꯏꯀꯣ, ꯊꯣꯛꯈꯤꯕ ꯌꯥꯔꯣꯏ꯫" ꯑꯁꯤ ꯍꯥꯏꯗꯨꯅ ꯊꯥꯔꯤꯛ ꯊꯥꯅ ꯇꯣꯃꯨꯡꯒꯤ ꯈꯨꯖꯦꯡ ꯑꯗꯨ ꯄꯥꯏ ꯆꯤꯡꯁꯤꯜꯂꯤ꯫ ꯑꯁꯣꯝꯗ ꯑꯉꯥꯡ ꯑꯗꯨꯗꯤ ꯀꯞꯄꯣ ꯂꯥꯎꯕꯣ ꯇꯝꯊꯤꯔꯕ ꯅꯤꯡꯉꯝꯗ꯭ꯔꯕ ꯈꯣꯟꯖꯦꯜ ꯑꯗꯨꯅ ꯑꯗꯨꯃꯛ ꯊꯣꯡ ꯑꯗꯨ ꯁꯥꯐꯨ ꯀꯟꯅ ꯀꯟꯅ ꯊꯤꯜꯂꯛꯏ꯫ ꯂꯨꯁꯤ ꯑꯗꯨꯗꯤ ꯃꯁꯥ ꯑꯗꯨ ꯊꯛ ꯊꯛ ꯅꯤꯛꯏ꯫ ꯂꯩꯔꯪ ꯃꯄꯥꯜ ꯑꯗꯨꯗ ꯑꯗꯨꯃꯛ ꯇꯥꯁꯤꯜꯂꯒ ꯂꯩꯈ꯭ꯔꯦ꯫ ꯃꯁꯤ ꯂꯦꯡꯕ ꯉꯝꯗꯈꯩ ꯂꯩꯔꯪꯒꯤ ꯃꯩ ꯑꯗꯨꯁꯨ ꯅꯤꯡꯉꯝꯗ꯭ꯔꯕ ꯑꯉꯥꯡ ꯑꯗꯨꯒꯤ ꯊꯋꯥꯏ ꯃꯤꯔꯦꯜ ꯑꯗꯨꯅ ꯀꯟꯅ ꯂꯥꯎꯔꯛꯄꯗ ꯍꯧꯖꯤꯛꯇꯤ ꯃꯩ ꯑꯗꯨ ꯃꯨꯠꯈ꯭ꯔꯦ꯫ ꯑꯁꯨꯝꯅ ꯊꯥꯔꯤꯛ ꯊꯥꯅ ꯈꯥꯝꯕꯗꯒꯤ ꯇꯣꯃꯨꯡ ꯑꯗꯨꯁꯨ ꯊꯣꯡ ꯍꯥꯡꯗꯣꯛꯀꯦ ꯇꯧꯔꯝꯕꯗꯨ ꯍꯥꯡꯗꯣꯛꯈꯤꯗ꯭ꯔꯤ꯫ ꯉꯥꯏꯍꯥꯛꯀꯤ ꯃꯇꯨꯡ ꯀꯣꯏꯂꯥꯎ ꯂꯥꯎꯔꯝꯕ ꯑꯉꯥꯡ ꯑꯗꯨ ꯁꯞ ꯂꯦꯞꯈ꯭ꯔꯦ꯫ ꯑꯗꯨꯒ ꯌꯥꯝꯅ ꯀꯤꯔꯕ ꯑꯀꯤꯕ ꯈꯣꯟꯖꯦꯜ ꯑꯃꯗ ꯑꯉꯥꯡ ꯑꯗꯨ ꯆꯩꯅꯥ ꯐꯪꯕ ꯑꯃꯒꯨꯝ ꯀꯟꯅ ꯀꯟꯅ ꯂꯥꯎꯔꯛꯏ꯫ ꯇꯁꯦꯡꯅꯃꯛꯇꯤ ꯇꯥꯟꯖꯥ ꯑꯁꯤꯗ ꯅꯤꯡꯉꯝꯗ꯭ꯔꯕ ꯑꯉꯥꯡꯒꯤ ꯊꯋꯥꯏ ꯃꯤꯔꯦꯜꯗꯨꯗ ꯇꯣꯜꯍꯟꯅ ꯊꯥꯔꯛꯈꯤꯕ ꯐꯠꯇ꯭ꯔꯕ ꯂꯥꯏ ꯑꯗꯨꯒꯤ ꯊꯋꯥꯏ ꯃꯤꯔꯦꯜ ꯑꯗꯨ ꯆꯪꯈ꯭ꯔꯦ꯫ ꯊꯋꯥꯏ ꯃꯤꯔꯦꯜ ꯑꯗꯨ ꯍꯧꯖꯤꯛꯇꯤ ꯑꯃꯠꯇ ꯑꯣꯏꯅ ꯄꯨꯟꯁꯤꯟꯈꯤꯔꯝꯃꯤ꯫ ꯉꯁꯥꯏ ꯃꯈꯩ ꯇꯥꯔꯝꯕ ꯈꯣꯟꯖꯦꯜ ꯑꯗꯨ ꯍꯧꯖꯤꯛ ꯇꯥꯔꯛꯂꯤꯕ ꯈꯣꯟꯖꯦꯜ ꯑꯁꯤꯒ ꯌꯥꯛꯄꯗꯤ ꯍꯧꯖꯤꯛꯀꯤꯁꯤꯅ ꯑꯃꯨꯛꯀ ꯍꯦꯟꯅ ꯍꯦꯟꯈ꯭ꯔꯦ꯫ ꯃꯈꯣꯏ ꯑꯍꯨꯝ ꯑꯗꯨꯗꯤ ꯀꯤꯕꯅ ꯃꯁꯥ ꯑꯗꯨ ꯊꯛ ꯊꯛ ꯅꯤꯛꯏ꯫ ꯆꯥꯛꯈꯨꯝ ꯑꯗꯨꯗ ꯂꯩ ꯉꯝꯗꯦ꯫ ꯃꯈꯣꯏ ꯑꯍꯨꯝ ꯑꯗꯨ ꯃꯌꯥꯏ ꯀꯥ ꯑꯗꯨꯗ ꯆꯦꯟꯊꯣꯔꯛꯏ꯫ ꯂꯨꯁꯤ ꯑꯗꯨꯁꯨ ꯊꯥꯔꯤꯛ ꯊꯥꯅ ꯃꯈꯨꯠ ꯑꯗꯨ ꯈꯨꯖꯦꯡ ꯄꯥꯏꯅ ꯆꯤꯡꯏ꯫ ꯍꯧꯖꯤꯛꯇꯤ ꯃꯈꯣꯏ ꯑꯍꯨꯝ ꯑꯗꯨ ꯃꯌꯥꯏ ꯀꯥ ꯑꯗꯨꯗ ꯄꯨꯂꯞ ꯇꯥꯁꯤꯜꯂꯒ ꯂꯩ꯫ ꯊꯥꯔꯤꯛ ꯊꯥꯅ, "ꯃꯣꯏ ꯄꯥꯕꯨꯡ, ꯑꯩꯅ ꯍꯥꯏꯗ꯭ꯔꯥ? ꯁꯦ, ꯑꯉꯥꯡ ꯑꯁꯤ ꯑꯩꯈꯣꯏꯗ ꯁꯥꯟꯅꯔꯤꯕꯅꯤ, ꯑꯩꯈꯣꯏꯕꯨ ꯀꯧꯊꯣꯛꯂꯤꯕꯅꯤ꯫ ꯃꯁꯤ ꯐꯠꯇꯕ ꯂꯥꯏꯒꯤ ꯃꯁꯛꯅꯤ꯫ ꯑꯩꯅ ꯍꯥꯏꯗ꯭ꯔꯥ? ꯀꯔꯤꯒꯨꯝꯕ ꯊꯣꯡꯁꯦ ꯍꯥꯡꯉꯝꯃꯗꯤ ꯑꯩꯈꯣꯏ ꯁꯣꯏꯗꯅ ꯁꯤꯔꯝꯕ ꯌꯥꯏꯀꯣ꯫" ꯐꯠꯇ꯭ꯔꯕ ꯂꯥꯏ ꯑꯗꯨꯅ ꯃꯇꯤꯛ ꯃꯌꯥꯏ ꯄꯨꯟꯁꯤꯟꯗꯨꯅ ꯂꯩꯈ꯭ꯔꯦ ꯍꯥꯏꯕꯗꯣ ꯍꯧꯖꯤꯛꯇꯤ ꯅꯤꯡꯉꯝꯗ꯭ꯔꯕ ꯑꯉꯥꯡꯒꯤ ꯊꯋꯥꯏ ꯃꯤꯔꯦꯜ ꯑꯗꯨꯁꯨ ꯁꯛꯂꯣꯟ ꯑꯃ ꯂꯥꯡꯈ꯭ꯔꯤ꯫ ꯑꯉꯥꯡ ꯑꯗꯨꯒꯤ ꯁꯛꯂꯣꯟ ꯑꯗꯣ ꯍꯧꯖꯤꯛꯇꯤ ꯃꯄꯨꯡ ꯐꯥꯅ ꯃꯥꯡꯈ꯭ꯔꯤ꯫ ꯍꯥꯟꯅꯒꯤ ꯇꯣꯂꯟꯅ ꯊꯥꯔꯛꯈꯤꯕ ꯋꯥꯡꯂꯕ, ꯃꯨꯁꯤꯟ ꯃꯨꯔꯕ, ꯃꯁꯝ ꯏꯁꯥꯡ ꯁꯥꯡꯕ ꯂꯥꯏ ꯑꯗꯨꯒꯤ ꯁꯛꯂꯣꯟꯗ ꯑꯗꯨꯃꯛ ꯑꯣꯟꯈ꯭ꯔꯤ꯫ ꯑꯗꯨꯕꯨ ꯋꯥ ꯉꯥꯡꯊꯣꯔꯛꯄꯗꯤ ꯈꯣꯟꯖꯦꯜ ꯑꯅꯤ ꯂꯣꯡꯏ꯫ ꯑꯉꯥꯡ ꯑꯗꯨꯒꯤ ꯈꯣꯟꯖꯦꯜ ꯑꯃꯗꯤ ꯌꯥꯝꯅ ꯀꯤꯔꯕ, ꯇꯝꯊꯤꯔꯕ ꯈꯣꯟꯖꯦꯜ ꯑꯃꯒ ꯑꯗꯨꯃꯛ ꯏꯔꯣꯏꯅꯗꯨꯅ ꯊꯣꯛꯂꯛꯏ꯫ ꯑꯗꯨꯒ ꯀꯔꯤꯒꯨꯝꯕꯗ ꯌꯥꯝꯅ ꯁꯥꯎꯅ ꯉꯥꯡꯕꯒꯤ ꯁꯥ ꯀꯩꯅ ꯉꯥꯡꯕꯒꯨꯝ ꯀꯟꯅ ꯀꯟꯅ ꯉꯥꯡꯉꯤ꯫ ꯂꯤꯆꯩ ꯑꯗꯨꯅ ꯐꯖꯅ ꯉꯥꯛꯂꯝꯕꯅ ꯊꯣꯡ ꯑꯗꯨ ꯐꯥꯎꯕꯗꯤ ꯐꯀꯥꯏꯕ ꯑꯗꯨꯗꯤ ꯉꯝꯈꯤꯗꯦ꯫ ꯑꯗꯨꯕꯨ ꯍꯦꯟꯅ ꯍꯦꯟꯅ ꯀꯟꯅ ꯀꯟꯅ ꯊꯤꯜꯂꯤ꯫ ꯐꯅ ꯀꯨꯏꯅ ꯃꯈꯣꯏ ꯑꯗꯨꯁꯨ ꯃꯈꯣꯜ ꯑꯗꯨ ꯇꯥꯕ ꯍꯩꯕ ꯉꯝꯗ꯭ꯔꯗꯨꯅ ꯃꯅꯥꯀꯣꯡ ꯃꯦꯟꯗꯨꯅ ꯈꯥꯡꯕꯁꯨ ꯌꯥꯎꯔꯤ꯫ ꯄꯨꯡꯖꯥ ꯈꯔꯒꯤ ꯃꯇꯨꯡ ꯃꯈꯣꯜ ꯑꯗꯨ ꯀꯔꯤꯃꯠꯇ ꯇꯥꯈꯤꯗ꯭ꯔꯤ꯫ ꯍꯧꯖꯤꯛꯇꯤ ꯑꯀꯤꯕ ꯐꯪꯂꯕ, ꯃꯇꯤꯛ ꯃꯌꯥꯏ ꯀꯜꯂꯕ ꯊꯋꯥꯏ ꯃꯤꯔꯦꯜ ꯑꯗꯨ ꯃꯈꯣꯏꯒꯤ ꯌꯨꯝ ꯑꯁꯤꯒꯤ ꯑꯀꯣꯏꯕꯗ ꯀꯣꯏꯄꯥꯏ ꯄꯥꯏꯗꯨꯅ ꯂꯩꯈ꯭ꯔꯦ꯫ ꯌꯨꯝ ꯑꯁꯤꯒꯤ ꯃꯤꯑꯣꯏꯅ ꯀꯔꯤꯒꯨꯝꯕꯗ ꯃꯄꯥꯟ ꯂꯥꯡꯗ ꯊꯣꯛꯂꯛꯂꯕꯗꯤ ꯈꯨꯗꯣꯡꯊꯤꯕꯗꯨ ꯁꯣꯏꯗꯅ ꯊꯣꯛꯂꯒꯦ ꯃꯇꯥꯒꯨꯝ ꯑꯁꯦꯡꯕ ꯇꯥꯟꯖꯥ ꯑꯗꯨ ꯉꯥꯏꯗꯨꯅ ꯂꯩꯈ꯭ꯔꯦ꯫ ꯁꯇ꯭ꯔ ꯀꯌꯥ ꯑꯃ ꯇꯧꯔꯝꯕ ꯑꯃꯗꯤ ꯑꯀꯤꯕ ꯈꯣꯟꯖꯦꯜ ꯈꯔ ꯇꯥꯔꯝꯕꯗꯨꯁꯨ ꯂꯦꯞꯈ꯭ꯔꯕꯗ ꯍꯧꯖꯤꯛꯇꯤ ꯇꯣꯝꯕꯨꯡ, ꯊꯥꯔꯤꯛꯊꯥ, ꯂꯨꯁꯤ ꯃꯈꯣꯏ ꯑꯍꯨꯝ ꯑꯗꯨ ꯑꯃꯨꯛ ꯆꯥꯛꯈꯨꯝ ꯑꯗꯣꯝꯗ ꯄ꯭ꯔꯞ ꯄ꯭ꯔꯞ ꯆꯪꯉꯛꯏ꯫ ꯊꯥꯔꯤꯛꯊꯥꯅ, "ꯏꯕꯦꯝꯃ, ꯆꯥꯛꯈꯨꯝꯒꯤ ꯃꯩ ꯑꯁꯤꯗꯤ ꯃꯨꯠꯈ꯭ꯔꯦ꯫ ꯃꯁꯤꯗꯤ ꯀꯃꯥꯏ ꯇꯧꯅꯤ? ꯆꯥꯛ ꯑꯗꯨ ꯁꯣꯏꯗꯅ ꯆꯦꯡ ꯆꯪꯕ ꯇꯥꯔꯦ꯫ ꯆꯠꯂꯣ, ꯃꯩ ꯑꯁꯤ ꯑꯃꯨꯛꯇ ꯊꯥꯒꯠꯅꯕ ꯇꯧꯔꯨꯆꯣ꯫ ꯃꯣꯏ ꯄꯥꯕ, ꯆꯥꯛꯈꯨꯝꯁꯦ ꯊꯥꯎ ꯃꯩ ꯑꯃꯁꯨ ꯁꯨꯈꯠꯂꯛꯎ꯫ ꯈꯔ ꯉꯥꯟꯅ ꯊꯥꯟꯁꯤ꯫ ꯉꯁꯤꯒꯤ ꯅꯨꯃꯤꯠꯁꯤ ꯀꯔꯤꯒꯨꯝꯕ ꯑꯃ ꯏꯇꯧ ꯇꯧꯏꯀꯣ꯫" ꯇꯨꯝꯕꯨꯡꯁꯨ ꯃꯁꯥꯗꯨ ꯏꯉꯥꯎ ꯉꯥꯎꯏ꯫ ꯃꯈꯣꯏꯅ ꯄꯨꯁꯤꯜꯂꯛꯂꯤꯕ ꯂꯦꯇꯔꯟ ꯊꯥꯎ ꯃꯩ ꯑꯗꯨꯗ ꯅꯠꯇꯦ, ꯆꯥꯛꯈꯨꯝ ꯑꯁꯤꯗ ꯄꯨꯗꯣꯟ ꯑꯃꯁꯨ ꯆꯨꯈꯠꯂꯤ꯫ ꯑꯗꯨꯒ ꯆꯥꯛꯈꯨꯝ ꯑꯗꯨ ꯄꯨꯡꯉꯥꯟ ꯉꯥꯟꯅ ꯊꯥꯜꯂꯤ꯫ ꯂꯩꯔꯪꯒꯤ ꯃꯩ ꯑꯗꯨꯁꯨ ꯆꯨꯈꯠꯂꯤ꯫ ꯆꯥꯛ ꯑꯗꯨꯁꯨ ꯎꯆꯤꯟ ꯅꯥꯆꯤꯟ ꯆꯦꯡ ꯆꯪꯕ ꯍꯥꯏꯕꯗꯨꯗꯤ ꯑꯣꯏꯔꯝꯗ꯭ꯔꯤ꯫ ꯆꯥꯛ ꯑꯗꯨ ꯎꯏ ꯎꯏ ꯂꯥꯎꯔꯝꯃꯤ꯫ ꯃꯈꯣꯏꯒꯤ ꯂꯥꯏꯕꯛ ꯐꯕ ꯑꯃꯅ, ꯑꯁꯨꯝꯅ ꯇꯨꯃꯨꯡ ꯊꯥꯔꯤꯛ ꯊꯥ ꯑꯃꯗꯤ ꯂꯨꯁꯤ ꯑꯗꯨ ꯅꯨꯃꯤꯗꯥꯡꯒꯤ ꯆꯥꯛꯂꯦꯟ ꯑꯗꯨ ꯆꯥꯔꯒ ꯃꯈꯣꯏ ꯑꯍꯨꯝ ꯑꯗꯨ ꯌꯥꯝꯅ ꯀꯤꯅ ꯑꯍꯤꯡ ꯑꯗꯨ ꯑꯗꯨꯃꯛ ꯄꯣꯊꯥꯅꯈ꯭ꯔꯤ꯫ ꯑꯁꯣꯝꯗꯅ ꯀꯝꯗꯧꯔꯤ? ꯇꯝꯌꯥꯊꯦꯜ ꯈꯨꯜꯗꯅꯤ꯫ ꯇꯝꯌꯥꯊꯦꯜ ꯈꯨꯜ ꯑꯁꯤꯒ ꯌꯥꯝꯅꯁꯨ ꯅꯛꯇꯕ, ꯌꯥꯝꯅꯁꯨ ꯂꯥꯞꯇꯕ ꯎꯃꯪ ꯑꯃꯗꯅꯤ ꯃꯍꯥꯛꯅ ꯂꯩꯔꯤꯕꯗꯣ꯫ ꯉꯁꯥꯏ ꯅꯨꯡꯊꯤꯜꯗꯒꯤ ꯁꯥꯔꯛꯄ ꯃꯍꯥꯛꯀꯤ ꯌꯨꯝ ꯑꯗꯨ ꯍꯧꯖꯤꯛꯇꯗ ꯂꯣꯏꯔꯤ꯫ ꯁꯥꯔꯤꯕꯗꯨꯁꯨ ꯃꯤꯅ ꯀꯌꯥ ꯎꯔꯣꯏꯗꯕ, ꯈꯔ ꯁꯨꯛꯇꯛ ꯇꯧꯕ, ꯈꯔ ꯀꯨꯠꯂꯒ ꯂꯩꯕ ꯃꯐꯝ ꯑꯃꯗꯅꯤ ꯃꯍꯥꯛꯅ ꯁꯥꯔꯤꯕꯗꯣ꯫ ꯎꯃꯪ ꯑꯁꯤꯗꯒꯤ ꯃꯍꯥꯛꯅ ꯍꯨꯔꯥꯜꯂꯛꯈꯤꯕ, ꯈꯨꯂꯥꯛꯄ ꯄꯥꯏꯊꯧꯅ ꯄꯥꯏꯈꯤꯕ ꯃꯇꯤꯛ ꯃꯌꯥꯏ ꯂꯩꯔꯕ ꯊꯥꯡꯆꯥꯡ ꯑꯗꯨ ꯃꯈꯨꯠꯅ ꯄꯥꯏ꯫ ꯊꯥꯡꯆꯥꯡ ꯑꯗꯨꯅ ꯎꯃꯪ ꯑꯁꯤꯗ ꯍꯧꯕ ꯎ ꯋꯥ ꯀꯌꯥ ꯌꯥꯜꯂꯤ꯫ ꯑꯗꯨꯒ ꯁꯪ ꯑꯗꯨ ꯅꯝꯐꯨ ꯁꯥꯐꯨꯗ ꯍꯧꯖꯤꯛꯇꯤ ꯎꯅꯥ ꯋꯥꯅꯥ ꯀꯌꯥ ꯀꯨꯞꯇꯨꯅ ꯁꯥꯕ ꯂꯣꯏꯁꯤꯟꯈ꯭ꯔꯦ꯫ ꯁꯥꯕ ꯂꯣꯏꯔꯛꯄꯗ ꯍꯧꯖꯤꯛꯇꯤ ꯅꯨꯃꯤꯗꯥꯡꯒꯤ ꯃꯇꯝ ꯍꯥꯏꯕꯗꯨ ꯃꯄꯨꯡ ꯐꯥꯅ ꯑꯣꯏꯔꯤ꯫ ꯊꯥꯕꯜꯒꯤ ꯃꯉꯥꯜꯅ ꯑꯗꯨꯃꯛ ꯌꯦꯜꯂꯤ꯫ ꯑꯗꯨꯕꯨ ꯎꯃꯪꯒ ꯑꯣꯏꯕꯅꯤ, ꯎꯅ ꯃꯔꯥꯡ ꯀꯥꯏꯅ ꯍꯧꯕꯅ ꯊꯥꯕꯜꯒꯤ ꯃꯉꯥꯜ ꯑꯗꯨꯗꯤ ꯃꯄꯨꯡ ꯐꯥꯅ ꯐꯪꯕ ꯍꯥꯏꯕꯗꯨꯗꯤ ꯑꯣꯏꯔꯝꯗꯦ꯫ ꯂꯥꯟꯃꯩ ꯑꯗꯨ ꯍꯧꯖꯤꯛꯇꯤ ꯃꯍꯥꯛꯅ ꯁꯥꯕ ꯂꯣꯏꯔꯕ ꯁꯪ ꯑꯗꯨꯒꯤ ꯃꯅꯨꯡꯗ ꯆꯪꯉꯛꯏ꯫ ꯃꯍꯥꯛꯅ ꯄꯨꯔꯛꯈꯤꯕ ꯄꯣꯠꯆꯩꯁꯤꯡ ꯑꯗꯨꯁꯨ ꯄꯨꯁꯤꯜꯂꯛꯏ꯫ ꯄꯨꯔꯛꯂꯤꯕ ꯄꯣꯠꯆꯩ ꯑꯗꯨꯁꯨ ꯆꯥꯅ ꯊꯛꯅꯕꯗꯤ ꯑꯃꯠꯇ ꯌꯥꯎꯕ ꯅꯠꯇꯦ꯫ ꯃꯍꯥꯛꯀꯤ ꯂꯥꯏꯒꯤ ꯑꯣꯏꯕ, ꯂꯥꯏ ꯁꯥꯟꯅꯕꯗ ꯆꯪꯒꯗꯕ ꯄꯣꯠꯂꯝꯁꯤꯡ ꯑꯃꯗꯤ ꯑꯔꯨ ꯑꯔꯨꯕ ꯂꯥꯏꯔꯣꯟ ꯀꯌꯥ ꯌꯥꯎꯕ ꯂꯥꯏꯔꯤꯛ ꯈꯔ ꯈꯛꯀꯅꯤ ꯄꯨꯔꯛꯂꯤꯕꯗꯨꯁꯨ꯫ ꯃꯍꯥꯛꯅ ꯊꯝꯖꯕ ꯂꯥꯏꯔꯤꯛ ꯑꯅꯝꯕꯗꯤ ꯂꯣꯏꯅꯃꯛ ꯃꯈꯣꯏꯒꯤ ꯌꯨꯝꯗ ꯊꯝꯍꯧꯔꯤ꯫ ꯂꯥꯏꯔꯤꯛꯁꯤꯡ ꯑꯗꯨꯁꯨ ꯈꯨꯟꯖꯥ ꯃꯌꯥꯝꯅ ꯃꯩ ꯊꯥꯕꯗ ꯍꯧꯖꯤꯛꯇꯤ ꯎꯠꯀꯤ ꯃꯄꯩ ꯑꯣꯟꯈ꯭ꯔꯦ꯫ ꯂꯥꯟꯃꯩ ꯑꯗꯨ ꯃꯁꯥꯗꯨ ꯄꯣꯞ ꯇꯥꯔꯤ꯫ ꯃꯍꯥꯛꯀꯤ ꯁꯥꯖꯔꯤꯕ ꯌꯨꯝ ꯑꯗꯨꯒꯤ ꯃꯅꯨꯡꯗ ꯆꯪꯉꯛꯏ꯫ ꯑꯗꯨ ꯋꯥꯈꯜꯗ ꯃꯣꯟ ꯃꯣꯟ ꯈꯜꯂꯛꯏ꯫ "ꯍꯧꯖꯤꯛꯇꯤ ꯑꯩꯅ ꯂꯩꯅꯅꯕꯒꯤꯗꯃꯛ ꯌꯨꯝ ꯑꯁꯤꯁꯨ ꯁꯥꯕ ꯂꯣꯏꯔꯤ꯫ ꯐꯔꯦꯗ, ꯃꯐꯝ ꯑꯁꯤꯗ ꯇꯥꯏꯕꯪ ꯃꯤ ꯀꯅꯥꯅꯁꯨ ꯆꯪꯕ ꯍꯧꯅꯗꯦ꯫ ꯌꯥꯝꯅ ꯁꯨꯛꯄ, ꯂꯥꯏꯔꯝ ꯇꯤꯜꯂꯝ ꯀꯟꯕ ꯃꯐꯝꯗꯅꯤ ꯑꯩꯅ ꯂꯩꯔꯤꯕꯁꯤ꯫ ꯑꯩꯒꯤꯗꯤ ꯀꯌꯥꯗ ꯈꯨꯗꯣꯡ ꯆꯥꯔꯕ, ꯑꯗꯨꯕꯨ ꯍꯧꯖꯤꯛ ꯑꯩꯒꯤ ꯄꯨꯛ ꯑꯁꯤꯗꯤ ꯂꯥꯝꯕꯅ ꯈꯥꯡꯕ ꯌꯥꯗ꯭ꯔꯤ꯫ ꯀꯔꯝ ꯇꯧꯁꯤꯒꯦ? ꯅꯨꯃꯤꯗꯥꯡꯒꯤ ꯃꯇꯝ ꯑꯣꯏꯕꯅ ꯎꯃꯪ ꯑꯁꯤꯗ ꯎꯍꯩ ꯄꯥꯜꯂꯤꯕ꯭ꯔꯥ, ꯀꯔꯤ ꯀꯔꯤ ꯇꯧꯔꯤ ꯍꯥꯏꯕꯁꯨ ꯈꯪꯗꯦ꯫ ꯎꯃꯪ ꯑꯁꯤ ꯎꯍꯩ ꯄꯥꯜꯂꯝꯒꯗꯕꯗꯤ ꯃꯥꯟꯗꯦ꯫ ꯉꯁꯥꯏ ꯑꯩꯅ ꯅꯨꯡꯊꯤꯜꯒꯤ ꯃꯇꯝꯗ ꯎ ꯋꯥ ꯌꯥꯟꯕꯗ ꯎꯍꯩ ꯄꯥꯟꯕ ꯎ ꯄꯥꯝꯕꯤ ꯑꯃꯠꯇꯁꯨ ꯎꯈꯤꯗꯦ꯫ ꯎꯃꯪ ꯑꯁꯤꯗꯒꯤ ꯆꯥꯅꯕ ꯆꯤꯟꯖꯥꯛ ꯊꯤꯕꯗꯤ ꯑꯔꯦꯝꯕꯗ ꯆꯔꯥ ꯍꯦꯟꯗꯅ ꯇꯣꯛꯄ ꯇꯥꯕꯅꯤ꯫ ꯑꯗꯨꯗꯤ ꯍꯧꯖꯤꯛ ꯑꯩ ꯀꯩꯗꯧꯁꯤꯒꯦ? ꯏꯁꯤꯡ ꯃꯔꯤꯛ ꯑꯃꯠꯇ ꯐꯥꯎꯕ ꯏꯈꯨꯠꯁꯤꯗ ꯂꯩꯇꯕꯅꯤꯁꯤ꯫" ꯅꯨꯃꯤꯗꯥꯡꯒꯤ ꯃꯇꯝ ꯑꯣꯏꯔꯕꯅꯤꯅ ꯇꯝꯌꯥꯊꯦꯜ ꯈꯨꯜꯗꯁꯨ ꯈꯨꯟꯖꯥ ꯃꯌꯥꯝ ꯑꯗꯣ ꯃꯥꯒꯤ ꯃꯥꯒꯤ ꯃꯌꯨꯝꯗꯒꯤ ꯍꯦꯟꯗꯣꯛꯅꯔꯝꯂꯣꯏ꯫ ꯑꯗꯨꯗꯤ ꯇꯝꯌꯥꯊꯦꯜ ꯈꯨꯜ ꯇꯥꯟꯅ ꯆꯠꯁꯤꯔꯅꯦ ꯑꯩꯕꯨ? ꯆꯥꯗꯕꯗꯤ ꯌꯥꯔꯣꯏꯁꯤ꯫ ꯉꯁꯤꯒꯤ ꯅꯨꯃꯤꯠꯁꯤꯗ ꯑꯩꯅ ꯀꯔꯤꯃꯠꯇ ꯆꯥꯈꯤꯗ꯭ꯔꯕꯗꯤ ꯍꯌꯦꯡꯒꯤ ꯅꯨꯃꯤꯠꯇ ꯑꯩꯅ ꯇꯧꯒꯦ ꯈꯜꯂꯤꯕ ꯊꯕꯛ ꯃꯌꯥꯝ ꯑꯁꯤ ꯄꯥꯡꯊꯣꯛꯄ ꯉꯝꯒꯗ꯭ꯔꯥ? ꯉꯝꯂꯣꯏ꯫ ꯉꯁꯥꯏ ꯑꯌꯨꯛꯁꯨ ꯀꯔꯤꯃꯠꯇ ꯆꯥꯔꯛꯈꯤꯕ ꯅꯠꯇꯦ꯫ ꯏꯁꯥꯁꯨ ꯋꯥꯕꯅ ꯄꯣꯞ ꯇꯥꯔꯤ꯫ ꯑꯩ ꯍꯧꯖꯤꯛꯃꯛ ꯇꯝꯌꯥꯊꯦꯜ ꯈꯨꯜ ꯃꯥꯏꯀꯩ ꯄꯥꯡꯂꯒꯦ꯫ ꯑꯗꯨꯒ ꯀꯔꯤ ꯀꯔꯤꯅꯣ ꯆꯥꯅꯕ ꯄꯣꯠꯂꯝ ꯈꯔ ꯊꯤꯔꯨꯔꯒꯦ꯫ ꯑꯁꯨꯝꯅ ꯂꯥꯟꯃꯩ ꯃꯁꯥ ꯁꯤꯟꯕ ꯊꯨꯡꯅ ꯑꯃꯨꯕ ꯐꯤ ꯑꯃꯅ ꯀꯨꯞꯁꯟ ꯍꯧꯖꯤꯛꯇꯤ ꯇꯝꯌꯥꯊꯦꯜ ꯈꯨꯜ ꯃꯥꯏꯀꯩ ꯄꯥꯡꯂꯛꯂꯤ꯫ ꯐꯠꯇꯕꯒꯤ ꯃꯔꯨ ꯑꯣꯏꯔꯤꯕ ꯂꯥꯟꯃꯩ ꯑꯗꯨ ꯃꯁꯥꯗ ꯑꯀꯤ ꯇꯨꯖꯨꯡꯕꯗꯤ ꯀꯔꯤꯃꯠꯇ ꯄꯣꯛꯇꯦ꯫ ꯑꯁꯨꯝ ꯑꯁꯨꯝ ꯂꯥꯛꯄꯅ ꯍꯧꯖꯤꯛꯇꯤ ꯇꯝꯌꯥꯊꯦꯜ ꯈꯨꯜꯒꯤ ꯈꯨꯟꯖꯤꯟ ꯑꯗꯨ ꯌꯧꯁꯤꯜꯂꯛꯂꯤ꯫ ꯈꯨꯟꯖꯤꯟꯗ ꯂꯩꯔꯤꯕ ꯀꯁꯨꯝꯂꯥꯍꯣꯏꯒꯤ ꯌꯨꯝ ꯑꯗꯨ ꯃꯗꯨꯗ ꯍꯥꯟꯅ ꯆꯪꯉꯛꯏ꯫ ꯌꯨꯝ ꯑꯁꯤ ꯀꯁꯨꯝꯂꯥꯍꯣꯏꯒꯤ ꯌꯨꯝ ꯅꯠꯇ꯭ꯔꯥ? ꯃꯥꯅꯤ꯫ ꯑꯩ ꯍꯧꯖꯤꯛ ꯆꯪꯂꯒꯦ꯫ ꯃꯈꯣꯏ ꯁꯤꯗꯗꯤ ꯑꯩꯅ ꯀꯔꯤ ꯀꯔꯤ ꯆꯥꯕ ꯌꯥꯕꯗꯤ ꯂꯩ? ꯑꯣ, ꯃꯈꯣꯏꯒꯤ ꯃꯅꯤꯡꯗ ꯆꯪꯂꯒꯦ꯫ ꯀꯥꯏꯔꯩ ꯌꯦꯟꯅ ꯈꯣꯡꯕꯒꯤ ꯃꯈꯣꯜꯁꯨ ꯇꯥꯕꯒꯨꯝ ꯇꯧꯏ꯫ ꯑꯁꯨꯝꯅ ꯂꯥꯟꯃꯩ ꯀꯁꯨꯝꯂꯥꯍꯣꯏꯒꯤ ꯃꯅꯤꯡꯗ ꯌꯦꯟ ꯈꯔ ꯂꯣꯏꯔꯤꯕ ꯃꯥꯏꯀꯩ ꯑꯗꯣꯝꯗ ꯇꯞꯅ ꯇꯞꯅ ꯆꯪꯉꯛꯏ꯫ ꯑꯣ, ꯀꯌꯥꯗ ꯐꯖꯔꯕ! ꯆꯥꯎꯔꯦꯗ ꯃꯁꯤꯒꯤ ꯌꯦꯟꯁꯤꯡ ꯑꯁꯤꯗꯤ꯫ ꯃꯁꯤꯗꯒꯤ ꯑꯃ ꯍꯦꯛꯇ ꯍꯨꯔꯒꯦ꯫ ꯅꯨꯡꯇꯤꯒꯤ ꯂꯥꯛꯂꯒ ꯍꯨꯕ ꯍꯥꯏꯗꯨꯅꯤ꯫ ꯂꯣꯏꯅꯃꯛ ꯍꯨꯔꯕꯗꯤ ꯁꯣꯏꯗꯅ ꯃꯈꯣꯏꯅ ꯈꯪꯈꯤꯕ ꯇꯥꯔꯦ꯫ ꯑꯣ, ꯃꯁꯤꯒꯤ ꯑꯆꯧꯕꯁꯤ, ꯃꯁꯤ ꯍꯦꯛꯇ ꯍꯨꯔꯒꯦ꯫ ꯂꯥꯟꯃꯩ ꯑꯗꯨ ꯃꯤꯔꯛ ꯅꯥꯔꯛ ꯌꯦꯡꯉꯤ꯫ ꯑꯗꯨꯒ ꯀꯨꯜꯂꯤꯕ ꯌꯦꯟ ꯐꯖꯔꯕ ꯑꯆꯧꯕ ꯑꯗꯨ ꯃꯈꯨꯠ ꯑꯗꯨꯅ ꯅꯝꯃꯤ꯫ ꯌꯦꯟ ꯑꯗꯨ ꯈꯣꯡꯕꯒ ꯅꯪꯗꯦ, ꯇꯥꯞ ꯂꯥꯎꯅ ꯆꯠꯂꯤ꯫ ꯑꯗꯨꯒ ꯌꯦꯟ ꯑꯗꯨꯒꯤ ꯃꯉꯛ ꯑꯗꯨ ꯂꯩꯊꯦꯛꯇꯨꯅ ꯍꯥꯠꯂꯝꯃꯤ꯫ ꯅꯨꯃꯤꯗꯥꯡꯒꯤ ꯃꯇꯝ ꯑꯁꯤꯗ ꯀꯁꯨꯝꯂꯥꯍꯣꯏꯒꯤ ꯏꯃꯨꯡ ꯑꯗꯨ ꯆꯥꯛ ꯆꯥꯕ ꯃꯇꯝ ꯍꯥꯏꯕꯗꯨ ꯑꯣꯏꯔꯝꯃꯤ꯫ ꯃꯔꯝ ꯑꯁꯤꯅ ꯃꯈꯣꯏꯒꯤ ꯌꯦꯟ ꯍꯨꯔꯥꯜꯂꯦ ꯍꯥꯏꯕꯗꯨ ꯃꯈꯣꯏꯗꯤ ꯀꯔꯤꯃꯠꯇ ꯈꯪꯈꯤꯗ꯭ꯔꯤ꯫ ꯂꯥꯟꯃꯩ ꯑꯗꯨꯁꯨ ꯌꯦꯟ ꯑꯗꯨ ꯍꯨꯔꯥꯜꯂꯒ, ꯑꯗꯨꯒ ꯃꯈꯨꯠ ꯅꯥꯝꯃ ꯑꯃꯅ ꯄꯥꯏ, ꯄ꯭ꯔ ꯄ꯭ꯔ ꯊꯣꯡꯒꯥꯜ ꯑꯗꯣꯝꯗ ꯊꯣꯛꯂꯛꯏ꯫ ꯌꯦꯟ ꯑꯁꯤꯃꯗꯤ ꯍꯨꯔꯥꯜꯂꯤ꯫ ꯃꯁꯤ ꯈꯛꯇꯅ ꯌꯥꯔꯣꯏꯗ꯫ ꯑꯗꯨꯗꯤ ꯑꯩ ꯀꯔꯤ ꯀꯔꯤ ꯇꯧꯁꯤꯒꯦ? ꯑꯣ, ꯃꯊꯪ ꯌꯨꯝꯗ ꯑꯃꯨꯛ ꯆꯪꯂꯒꯦ꯫ ꯑꯗꯨꯒ ꯀꯔꯤ ꯀꯔꯤ ꯍꯨꯔꯥꯟꯕ ꯌꯥꯒꯦ ꯍꯥꯏꯕꯗꯣ ꯌꯦꯡꯂꯒꯦ꯫" ꯂꯥꯟꯃꯩ ꯑꯗꯨ ꯀꯥꯁꯨꯝꯂꯥ ꯍꯣꯏꯒꯤ ꯌꯨꯝꯊꯪꯅꯕꯒꯤ ꯊꯣꯡꯒꯥꯜ ꯃꯄꯥ ꯑꯗꯨ ꯌꯧꯁꯤꯜꯂꯛꯂꯤ꯫ ꯃꯤꯔꯛ ꯅꯥꯔꯛ ꯌꯦꯡꯂꯒ ꯈꯣꯡꯊꯥꯡ ꯃꯈꯣꯜ ꯅꯥꯍꯦꯟꯗꯕꯤ ꯑꯗꯨꯃꯛ ꯆꯪꯉꯛꯏ꯫ ꯌꯨꯝꯊꯪꯅꯕꯗꯨꯒꯤ ꯁꯨꯃꯥꯡ ꯃꯇꯣꯜ ꯑꯗꯨ ꯌꯧꯁꯤꯜꯂꯛꯂꯤ꯫ ꯁꯨꯃꯥꯡ ꯃꯇꯣꯜꯗ ꯂꯩꯔꯤꯕ ꯄꯣꯂꯥꯡꯈꯣꯛ ꯑꯗꯨꯗ ꯃꯈꯣꯏꯗꯤ ꯅꯨꯃꯤꯗꯥꯡ ꯋꯥꯏꯔꯝ ꯐꯤ ꯐꯧꯔꯝꯃꯒ ꯑꯗꯨꯃꯛ ꯂꯧꯁꯤꯟꯕ ꯀꯥꯎꯈ꯭ꯔꯕ ꯖꯥꯠꯅꯤ꯫ ꯐꯤ ꯈꯔꯗꯤ ꯐꯧꯔꯒ ꯂꯩꯔꯤꯕꯗꯨ ꯂꯥꯟꯃꯩꯒꯤ ꯃꯃꯤꯠꯇ ꯎꯔꯤ꯫ ꯃꯍꯥꯛꯁꯨ ꯐꯧꯔꯤꯕ ꯐꯤ ꯑꯗꯨ ꯂꯧꯏ꯫ ꯑꯗꯨꯒ ꯑꯗꯨꯃꯛ ꯄꯟꯊꯔꯤ꯫ ꯊꯣꯡꯒꯥꯜ ꯑꯗꯣꯝꯗ ꯑꯃꯨꯛ ꯄ꯭ꯔꯞ ꯄ꯭ꯔꯞ ꯊꯣꯛꯂꯛꯏ꯫ ꯍꯧꯖꯤꯛꯇꯤ ꯑꯃꯨꯛ ꯃꯊꯪꯒꯤ ꯌꯨꯝꯗ ꯆꯠꯄ ꯇꯥꯔꯤ꯫ ꯈꯣꯡꯊꯥꯡ ꯃꯈꯣꯜ ꯅꯥꯍꯦꯟꯗꯕꯤ ꯑꯗꯨꯃꯛ ꯂꯥꯛꯏ꯫ ꯃꯤꯔꯛ ꯅꯥꯔꯛ ꯌꯦꯡꯂꯒ ꯌꯨꯝ ꯌꯨꯝꯗ ꯂꯣꯏꯕ ꯍꯨꯏ ꯀꯌꯥ ꯑꯃꯁꯨ ꯊꯣꯡꯒꯥꯜ ꯊꯣꯡꯒꯥꯜ ꯊꯣꯛꯇꯨꯅ ꯂꯩꯅꯔꯤꯕꯗꯨ ꯂꯥꯟꯃꯩꯒꯤ ꯃꯃꯤꯠꯇ ꯎꯔꯤ꯫ ꯍꯨꯏꯁꯤꯡ ꯑꯗꯨꯅ ꯈꯣꯡꯂꯛꯀꯗ꯭ꯔꯥ ꯍꯥꯏꯕꯒꯤ ꯑꯀꯤꯕ ꯄꯥꯈꯠꯄ ꯑꯃꯗꯤ ꯂꯥꯟꯃꯩꯒꯤ ꯃꯁꯥꯗ ꯑꯗꯨꯃꯛ ꯏꯔꯣꯏꯅꯔꯤ꯫ ꯌꯨꯝꯊꯣꯡ ꯑꯃꯗ ꯑꯃꯨꯛ ꯆꯪꯉꯛꯏ꯫ ꯌꯨꯝꯊꯣꯡ ꯑꯁꯤꯗꯤ ꯏꯆꯤꯛ ꯆꯤꯛꯏ꯫ ꯃꯤ ꯀꯌꯥ ꯂꯩꯇꯕ ꯌꯨꯝ ꯑꯣꯏꯅꯁꯨ ꯇꯧꯏ꯫ ꯃꯁꯤꯒꯤ ꯌꯨꯝꯁꯤ ꯍꯅꯨꯕ ꯍꯅꯨꯕꯤ ꯃꯇꯩ ꯃꯅꯥꯎ ꯑꯃꯗꯤ ꯃꯆꯥꯅꯨꯄꯥ ꯑꯃꯈꯛꯇ ꯂꯩꯕꯗꯣ ꯃꯗꯨ ꯁꯣꯏꯗꯅ ꯑꯣꯏꯔꯝꯕ ꯇꯥꯏ꯫ ꯑꯗꯨꯗꯤ ꯑꯩ ꯌꯨꯝ ꯑꯁꯤꯗꯒꯤ ꯀꯔꯤ ꯀꯔꯤ ꯂꯧꯕ ꯌꯥꯒꯦ ꯍꯥꯏꯕꯗꯣ ꯌꯦꯡꯂꯨꯔꯒꯦ꯫ ꯆꯥꯛ ꯏꯟꯖꯥꯡ ꯊꯣꯡꯅꯕ ꯀꯣꯜ ꯑꯃꯠꯇꯒ ꯂꯩꯔꯕꯗꯤ ꯌꯥꯔꯦ꯫ ꯃꯈꯣꯏꯒꯤ ꯌꯦꯅꯈꯥꯗꯣꯝꯗ ꯆꯪꯉꯒꯦ꯫ ꯑꯁꯨꯝꯅ ꯂꯥꯟꯃꯩ ꯑꯗꯨ ꯄ꯭ꯔꯦꯞ ꯄ꯭ꯔꯦꯞ ꯆꯪꯉꯛꯏ꯫ ꯃꯍꯥꯛꯅ ꯆꯪꯂꯛꯂꯤꯕ ꯌꯨꯝ ꯑꯁꯤꯗꯤ ꯉꯁꯤꯒꯤ ꯅꯨꯃꯤꯗꯥꯡ ꯑꯁꯤ ꯆꯥꯛ ꯆꯥꯔꯝꯗ꯭ꯔꯤ꯫ ꯆꯥꯛ ꯈꯔ ꯊꯦꯡꯂꯤ꯫ ꯌꯨꯝ ꯑꯁꯤꯗ ꯂꯩꯔꯤꯕꯤ ꯍꯅꯨꯕꯤ ꯑꯗꯨꯅ ꯆꯥꯛꯈꯨꯝꯗ ꯉꯥ ꯇꯥꯎꯗꯨꯅ ꯂꯩꯔꯝꯃꯤ꯫ ꯆꯥꯛꯈꯨꯝꯒꯤ ꯊꯣꯡꯅꯥꯎ ꯑꯗꯨꯁꯨ ꯂꯥꯎꯅ ꯍꯥꯡꯗꯨꯅ ꯂꯩꯔꯤ꯫ ꯊꯣꯡꯅꯥꯎꯗꯒꯤ ꯊꯣꯛꯂꯛꯄ ꯉꯥ ꯉꯧꯕꯒꯤ ꯃꯅꯝ ꯑꯗꯨ ꯂꯥꯟꯃꯩꯒꯤ ꯃꯅꯥꯇꯣꯟ ꯁꯨꯃꯥꯡꯗ ꯍꯦꯛ ꯂꯥꯜꯂꯨꯔꯤ꯫ "ꯆꯥꯛꯅꯒ ꯂꯥꯝꯕꯅꯤ ꯃꯅꯝꯁꯤꯗꯤ꯫" ꯑꯁꯨꯝꯅ ꯂꯥꯟꯃꯩ ꯊꯣꯡꯅꯥꯎ ꯑꯗꯨꯗꯒꯤ ꯅꯨꯄꯤ ꯑꯗꯨꯅ ꯉꯥ ꯉꯧꯔꯤꯕꯗꯨ ꯌꯦꯡꯉꯛꯏ꯫ ꯎꯔꯤ꯫ ꯍꯅꯨꯔꯕꯤ ꯅꯨꯄꯤ ꯑꯃꯅ ꯈꯥꯡ ꯃꯊꯛꯇ ꯉꯥ ꯉꯧꯔꯤꯕꯗꯨ꯫ ꯍꯅꯨꯕꯤ ꯑꯗꯨꯁꯨ ꯇꯟꯖꯥꯁꯤꯗ ꯊꯣꯡꯅꯥꯎ ꯑꯗꯣꯝꯗ ꯐꯠ ꯌꯦꯡꯉꯛꯏ꯫ ꯂꯥꯟꯃꯩ ꯑꯗꯨꯁꯨ ꯍꯅꯨꯕꯤ ꯑꯗꯨꯅ ꯎꯈ꯭ꯔꯒꯅꯤ ꯈꯟ ꯃꯀꯣꯛ ꯑꯗꯨ ꯃꯔꯨꯝ ꯑꯗꯣꯝꯗ ꯐꯠ ꯂꯩꯊꯣꯛꯏ꯫ "ꯑꯦ, ꯍꯧꯖꯤꯛꯀꯤꯗꯨꯗꯤ ꯀꯅꯥꯅꯣ? ꯍꯨꯔꯥꯟꯕꯒ ꯑꯣꯏꯔꯕ ꯖꯥꯠꯂꯅꯤ?" ꯑꯁꯨꯝꯅ ꯍꯅꯨꯕꯤꯗꯣ ꯃꯆꯤꯜꯗ ꯁꯣꯜꯂꯤ꯫ ꯉꯥ ꯉꯧꯕꯗꯣ ꯑꯗꯨꯃꯛ ꯃꯈꯥ ꯆꯠꯊꯔꯤ꯫ ꯂꯥꯟꯃꯩ ꯑꯗꯣ ꯁꯨꯝ ꯑꯁꯨꯝ ꯆꯪꯉꯛꯄꯗ ꯍꯧꯖꯤꯛꯇꯤ ꯎꯔꯤ꯫ ꯌꯨꯝ ꯑꯁꯤꯒꯤ ꯆꯥꯛꯈꯨꯝꯒꯤ ꯌꯦꯅꯈꯥꯗ ꯏꯁꯤꯡ ꯑꯔꯨꯝꯕ ꯂꯨꯝꯕꯒꯤ ꯈꯣꯡꯉꯥꯝꯕꯣꯟ ꯆꯐꯨ ꯑꯃ ꯂꯩꯔꯤꯕꯗꯨ ꯃꯗꯨ ꯎꯔꯤ꯫ ꯃꯁꯤ ꯍꯦꯛꯇꯃꯛ ꯄꯨꯔꯒꯦ꯫ ꯃꯁꯤ ꯂꯩꯔꯕꯗꯤ ꯌꯥꯔꯦ꯫" ꯑꯁꯨꯝꯅ ꯂꯥꯟꯃꯩ ꯈꯣꯉꯥꯝꯕꯣꯟꯒꯤ ꯆꯐꯨ ꯑꯗꯨ ꯊꯥꯞ ꯂꯥꯎꯅ ꯄꯥꯏ꯫ ꯑꯗꯨꯒ ꯑꯗꯨꯃꯛ ꯊꯣꯡꯒꯥꯜ ꯑꯗꯣꯝꯗ ꯈꯣꯡꯊꯥꯡ ꯊꯨꯅ ꯌꯥꯡꯅ ꯊꯥꯡꯗꯨꯅ ꯄ꯭ꯔꯞ ꯄ꯭ꯔꯞ ꯆꯦꯟꯊꯣꯔꯛꯏ꯫ ꯃꯍꯥꯛꯅ ꯆꯦꯟꯊꯣꯔꯛꯄꯗ ꯈꯣꯡꯊꯥꯡꯒꯤ ꯃꯈꯣꯜ ꯑꯗꯨ ꯆꯥꯛꯈꯨꯝꯗ ꯂꯩꯍꯧꯔꯤꯕꯤ ꯍꯅꯨꯕꯤ ꯑꯗꯨ ꯇꯥꯔꯤ꯫ ꯍꯅꯨꯕꯤ ꯑꯗꯨꯅ ꯂꯥꯎꯔꯛꯏ, "ꯃꯣꯏ ꯄꯥꯕ, ꯃꯣꯏ ꯄꯥꯕ, ꯏꯕꯨꯡꯉꯣ, ꯍꯨꯔꯥꯟꯕ ꯆꯪꯂꯤ꯫ ꯅꯈꯣꯏ ꯑꯃꯨꯛꯇ ꯇꯥꯟꯅꯔꯨꯆꯣ꯫ ꯀꯔꯤꯒꯨꯝꯕ ꯄꯣꯠ ꯑꯃ ꯄꯨꯔꯝꯃꯅꯤꯌꯦ꯫ ꯆꯠꯂꯨ, ꯆꯠꯂꯨ꯫" ꯑꯁꯨꯝꯅ ꯍꯅꯨꯕꯤꯗꯨꯅ ꯂꯥꯎꯔꯛꯂꯕꯗ ꯃꯌꯥꯏ ꯀꯥꯗ ꯋꯥꯔꯤ ꯁꯥꯟꯅꯗꯨꯅ ꯂꯩꯔꯤꯕ ꯃꯄꯥ ꯃꯆꯥ ꯑꯗꯨ ꯃꯈꯨꯠꯇ ꯆꯩ ꯄꯥꯏ ꯃꯄꯥꯟ ꯂꯥꯡꯗ ꯆꯦꯟꯊꯣꯔꯛꯏ꯫ ꯃꯈꯣꯏꯅ ꯆꯦꯟꯊꯣꯔꯛꯄꯗ ꯂꯥꯟꯃꯩ ꯑꯗꯨꯗꯤ ꯊꯣꯡꯒꯥꯜ ꯑꯗꯣꯝꯗ ꯌꯧꯈ꯭ꯔꯤ꯫ "ꯑꯦ, ꯏꯕꯨꯡꯉꯣ, ꯊꯣꯡꯒꯥꯜ ꯌꯧꯈ꯭ꯔꯦꯅꯦ꯫ ꯍꯨꯔꯥꯟꯕ ꯁꯣꯏꯗꯅ ꯑꯣꯏꯔꯒꯅꯤ꯫ ꯂꯥꯛꯑꯣ, ꯏꯄꯥ ꯏꯆꯥ ꯇꯥꯟꯅꯔꯨꯁꯤ꯫" ꯑꯁꯨꯝꯅ ꯃꯄꯥ ꯃꯆꯥ ꯑꯗꯨ ꯊꯣꯡꯒꯥꯜ ꯑꯗꯣꯝꯗ ꯄ꯭ꯔꯞ ꯄ꯭ꯔꯞ ꯆꯦꯟꯊꯣꯔꯛꯏ꯫ ꯑꯗꯨꯕꯨ ꯂꯥꯟꯃꯩ ꯈꯣꯡꯊꯥꯡ ꯊꯨꯅ ꯌꯥꯡꯅ ꯊꯥꯡꯗꯨꯅ ꯈꯨꯜ ꯑꯁꯦ ꯂꯥꯟꯊꯣꯛꯅꯕꯒꯤꯗꯃꯛ ꯈꯨꯟꯖꯤꯜ ꯑꯗꯣꯝꯗ ꯆꯦꯟꯊꯣꯔꯛꯏ꯫ ꯃꯍꯥꯛꯅ ꯆꯦꯜꯂꯛꯄꯗ ꯂꯩꯔꯛ ꯈꯨꯜꯂꯛꯇ ꯆꯥꯛꯇꯥꯗꯨꯅ ꯂꯩꯕ ꯍꯨꯏ ꯃꯌꯥꯝ ꯑꯗꯨꯁꯨ ꯈꯣꯡ ꯈꯣꯡꯗꯅ ꯇꯥꯟꯅꯔꯛꯏ꯫ ꯂꯥꯟꯃꯩꯁꯨ ꯂꯝꯖꯦꯟ ꯐꯅ ꯌꯥꯝꯅ ꯌꯥꯡꯅ ꯆꯦꯜꯂꯛꯏ꯫ ꯑꯁꯨꯝ ꯑꯁꯨꯝ ꯆꯦꯜꯂꯛꯄꯅ ꯍꯧꯖꯤꯛꯇꯤ ꯎꯆꯤꯟ ꯅꯥꯆꯤꯟ ꯈꯨꯜ ꯑꯗꯨ ꯂꯥꯟꯊꯣꯔꯛꯂꯤ꯫ ꯃꯍꯥꯛꯅ ꯂꯩꯔꯤꯕ ꯎꯃꯪ ꯃꯥꯏꯀꯩ ꯄꯥꯡꯈ꯭ꯔꯤ꯫ ꯃꯄꯥ ꯃꯆꯥ ꯑꯗꯨꯁꯨ ꯈꯨꯟꯖꯤꯜ ꯐꯥꯎꯕ ꯇꯥꯟꯅꯔꯛꯏ, ꯑꯗꯨꯕꯨ ꯐꯪꯗ꯭ꯔꯤ꯫ ꯃꯈꯣꯏꯅ ꯂꯥꯞꯇꯛꯅ ꯎꯔꯤ ꯊꯥꯕꯜꯒꯤ ꯃꯉꯥꯜꯗꯨꯗ ꯀꯅꯥꯒꯨꯝꯕ ꯐꯤꯃꯨ ꯁꯦꯠꯄ ꯃꯤꯑꯣꯏ ꯑꯃ ꯂꯥꯞꯅ ꯆꯦꯜꯂꯤꯕꯗꯣ꯫ ꯍꯅꯨꯕꯗꯨꯅ, "ꯑꯆꯠꯆꯥ, ꯂꯥꯛꯆꯩꯗ꯫ ꯃꯁꯤ ꯐꯠꯈꯤꯗ꯭ꯔꯕ ꯂꯥꯟꯃꯩ ꯍꯥꯏꯕꯗꯣ ꯏꯕꯨꯡꯉꯣ ꯁꯣꯏꯗꯅ ꯑꯣꯏꯔꯝꯒꯅꯤ꯫ ꯃꯍꯥꯛ ꯆꯤꯡ ꯂꯩꯕꯒꯤ ꯍꯤꯡꯕꯅꯤ꯫ ꯃꯇꯨꯡ ꯃꯅꯥꯎ ꯂꯥꯛꯆꯅꯨ꯫ ꯅꯍꯥꯛꯀꯤ ꯄꯨꯟꯁꯤ ꯑꯗꯨ ꯁꯣꯏꯗꯅ ꯀꯦꯝꯍꯟꯒꯗꯕꯅꯤ꯫ ꯂꯥꯛꯑꯣ ꯏꯕꯨꯡꯉꯣ, ꯆꯪꯂꯁꯤ꯫ ꯀꯥꯟꯅꯔꯣꯏ, ꯃꯇꯝꯁꯤ ꯊꯦꯡꯂꯦ꯫" ꯑꯁꯨꯝꯅ ꯃꯄꯥ ꯃꯆꯥ ꯑꯗꯨꯁꯨ ꯃꯌꯨꯝ ꯑꯗꯣꯝꯗ ꯑꯗꯨꯃꯛ ꯆꯪꯈ꯭ꯔꯦ꯫ ꯂꯥꯟꯃꯩ ꯑꯗꯣ ꯑꯁꯨꯝ ꯑꯁꯨꯝ ꯆꯦꯜꯂꯛꯄꯅ ꯃꯍꯥꯛꯀꯤ ꯂꯩꯅꯅꯕꯒꯤꯗꯃꯛ ꯌꯨꯝ ꯁꯥꯔꯤꯕ ꯃꯐꯝ ꯑꯗꯨ ꯌꯧꯁꯤꯜꯂꯛꯏ꯫ ꯀꯣꯟꯇꯠ ꯑꯗꯨ ꯂꯩꯃꯥꯏꯗꯨꯗ ꯈꯪꯊꯥ ꯊꯥꯗꯩ꯫ ꯑꯗꯨꯒ ꯃꯍꯥꯛꯅ ꯄꯣꯔꯛꯈꯤꯕ ꯌꯦꯟ ꯑꯁꯤꯕꯗꯨꯁꯨ ꯂꯩꯃꯥꯏꯗꯨꯗ ꯕꯣꯝ ꯂꯥꯎꯅ ꯊꯥꯗꯔꯤ꯫ ꯑꯗꯨꯒ ꯃꯈꯣꯡ ꯁꯥꯡꯅ ꯇꯤꯡꯊꯣꯛꯏ꯫ ꯂꯝ ꯂꯥꯞꯅ ꯆꯦꯜꯂꯛꯄꯒꯤ ꯃꯁꯥꯗꯨ ꯋꯥꯕꯅ ꯁꯣꯔ ꯆꯥꯎꯅ ꯆꯥꯎꯅ ꯍꯣꯜꯂꯤ꯫ "ꯀꯌꯥꯗ ꯋꯥꯔꯤꯕꯅꯣ? ꯁꯤꯔꯝꯅꯤꯗ, ꯈꯖꯤꯛꯇꯗ ꯉꯥꯏꯗ꯫" ꯑꯁꯨꯝꯅ ꯂꯥꯟꯃꯩ ꯉꯥꯏꯍꯥꯛꯀꯤ ꯁꯣꯔ ꯑꯁꯥꯡꯕ ꯍꯣꯟꯗꯣꯛꯇꯨꯅ ꯄꯣꯊꯥꯖꯔꯤ꯫ ꯉꯥꯏꯍꯥꯛꯀꯤ ꯃꯇꯨꯡ ꯃꯁꯥ ꯑꯗꯨꯁꯨ ꯆꯥꯛ ꯂꯥꯝꯕ ꯍꯦꯟꯖꯤꯜꯂꯛꯄꯅ ꯃꯍꯥꯛꯅ ꯄꯨꯔꯛꯈꯤꯕ ꯌꯦꯟ ꯑꯗꯨ ꯐꯖꯅ ꯁꯦꯝ ꯁꯥꯔꯤ꯫ ꯑꯗꯨꯒ ꯃꯅꯥꯛ ꯅꯛꯄꯗ ꯇꯥꯔꯤꯕ ꯅꯨꯡ ꯐꯖꯔꯕ ꯑꯅꯤꯈꯛ ꯈꯨꯜꯂꯤ꯫ ꯅꯨꯡ ꯑꯅꯤ ꯑꯗꯨꯒꯤ ꯃꯄꯥꯜꯗꯒꯤ ꯃꯩ ꯍꯧꯒꯠꯂꯤ꯫ ꯄꯨꯔꯛꯈꯤꯕ ꯀꯣꯟꯇꯠ ꯑꯗꯨꯗ ꯌꯦꯟ ꯑꯗꯨ ꯊꯣꯡꯅꯕꯒꯤꯗꯃꯛ ꯁꯦꯝ ꯁꯥꯔꯤ꯫ ꯑꯗꯨꯕꯨ ꯊꯣꯡꯒꯗꯧꯔꯤꯕꯁꯤ ꯏꯁꯤꯡ ꯑꯃꯗꯤ ꯏꯋꯥꯠ ꯋꯥꯠꯂꯤ꯫ ꯏꯁꯤꯡꯁꯨ ꯌꯥꯎꯗ꯭ꯔꯤꯅꯦ ꯇꯧꯔꯤꯕꯁꯤ꯫ ꯅꯍꯥꯟ ꯃꯈꯩ ꯌꯨꯝꯗ ꯑꯋꯥꯠ ꯑꯄꯥ ꯂꯩꯇꯅ ꯂꯩꯔꯨꯕꯒꯤ ꯃꯗꯨꯒꯤ ꯃꯍꯩꯅꯤꯅꯦ ꯑꯩꯅ ꯉꯁꯤ ꯂꯝꯂꯛꯇ ꯂꯩꯔꯕꯗ ꯑꯋꯥꯕ ꯅꯪꯂꯤꯕꯁꯤ꯫ ꯑꯣꯟꯊꯣꯛꯄꯅꯤꯗꯀꯣ꯫ ꯑꯁꯨꯝꯅ ꯂꯥꯟꯃꯩ ꯃꯍꯥꯛꯀꯤ ꯁꯪ ꯑꯗꯨꯒꯤ ꯃꯄꯥꯜꯗ ꯑꯃꯨꯛ ꯊꯣꯛꯂꯛꯏ꯫ ꯏꯁꯤꯡꯗ ꯀꯔꯣꯝꯗ ꯊꯤꯁꯤꯒꯦ? ꯎꯃꯪ ꯑꯁꯤꯗꯗꯤ ꯏꯁꯤꯡꯒꯤ ꯃꯈꯣꯜ ꯏꯔꯥꯎꯈꯣꯜꯁꯨ ꯑꯃꯠꯇ ꯇꯥꯗꯦ꯫ ꯐꯔꯦ, ꯀꯣꯝꯒꯨꯝꯕ ꯏꯁꯤꯡ ꯈꯔ ꯇꯨꯡꯕ ꯖꯒꯥꯒ ꯂꯩꯕ꯭ꯔꯥ ꯍꯥꯏꯕꯗꯣ ꯀꯣꯏꯊꯤ ꯊꯤꯕ ꯇꯥꯕꯅꯤ꯫ ꯂꯥꯟꯃꯩ ꯑꯗꯨ ꯎꯃꯪ ꯑꯗꯨ ꯁꯤꯟꯕ ꯊꯨꯡꯅ ꯍꯧꯖꯤꯛꯇꯤ ꯏꯁꯤꯡ ꯊꯤꯕꯗ ꯊꯤꯕ ꯌꯥꯕ ꯊꯤꯔꯕꯁꯨ ꯐꯪꯗ꯭ꯔꯤ꯫ ꯃꯃꯩ ꯊꯪꯗꯗꯤ ꯎꯃꯪ ꯑꯗꯨꯒꯤ ꯀꯥꯆꯤꯜ ꯑꯣꯏꯔꯞ ꯃꯐꯝ ꯑꯃꯗ ꯏꯁꯤꯡꯒꯤ ꯈꯣꯡ ꯑꯃ ꯂꯩꯔꯤꯕꯗꯨ ꯎꯔꯤ꯫ ꯑꯣ, ꯃꯁꯤꯗ ꯏꯁꯤꯡ ꯂꯩꯔꯦꯗꯅ꯫ ꯏꯁꯤꯡ ꯑꯁꯤ ꯌꯥꯝꯅ ꯂꯨꯔꯝꯒꯗꯕꯁꯨ ꯃꯥꯜꯂꯤ꯫ ꯑꯗꯨꯗꯤ ꯍꯧꯖꯤꯛ ꯏꯁꯤꯡ ꯑꯁꯤ ꯀꯔꯝꯅ ꯀꯜꯂꯒ ꯄꯨꯁꯤꯒꯦ? ꯑꯣ, ꯃꯐꯝꯁꯤꯗ ꯍꯧꯔꯤꯕ ꯄꯥꯛꯂꯕ ꯎꯒꯤ ꯃꯅꯥ ꯑꯁꯤ ꯃꯁꯤ ꯍꯦꯛꯇ ꯍꯦꯛꯑꯒꯦ꯫ ꯃꯗꯨꯒ ꯃꯁꯤꯗ ꯀꯣꯟꯁꯤꯜꯂꯒ ꯏꯁꯤꯡ ꯑꯁꯤ ꯁꯣꯛꯂꯒ ꯄꯨꯔꯒꯦ꯫ ꯃꯁꯤ ꯅꯠꯇ꯭ꯔꯕꯗꯤ ꯎꯄꯥꯏ ꯂꯩꯇ꯭ꯔꯦ꯫ ꯑꯁꯨꯝꯅ ꯂꯥꯟꯃꯩ ꯏꯁꯤꯡ ꯈꯣꯡ ꯑꯗꯨꯒꯤ ꯃꯅꯥꯛꯇ ꯍꯧꯔꯤꯕ ꯑꯆꯧꯕ ꯎ ꯄꯥꯝꯕꯤ ꯑꯃꯒꯤ ꯄꯥꯛ ꯆꯥꯎꯔꯕ ꯎꯅꯥ ꯑꯃ ꯍꯦꯛꯏ꯫ ꯎꯅꯥꯗꯨ ꯀꯣꯟꯁꯤꯜꯂꯒ ꯎꯅꯥ ꯑꯗꯨꯗ ꯏꯁꯤꯡ ꯑꯗꯨ ꯐꯖꯅ ꯁꯣꯛꯂꯒ ꯃꯍꯥꯛꯅ ꯂꯩꯔꯤꯕ ꯃꯄꯥꯗꯨ ꯇꯝꯅ ꯄꯨꯔꯛꯏ꯫ ꯑꯁꯨꯝ ꯇꯧꯅ ꯂꯥꯟꯃꯩ ꯑꯗꯨ ꯃꯍꯥꯛꯅ ꯍꯨꯔꯥꯜꯂꯛꯈꯤꯕ ꯌꯦꯟ ꯑꯗꯨ ꯊꯣꯡꯗꯨꯅ ꯅꯨꯃꯤꯗꯥꯡꯒꯤ ꯆꯥꯛꯂꯦꯟ ꯑꯣꯏꯔꯔꯤ꯫ ꯃꯍꯥꯛꯅ ꯆꯥꯛ ꯆꯥꯕ ꯂꯣꯏꯔꯕꯗꯗꯤ ꯃꯇꯝꯗꯤ ꯑꯁꯨꯛꯀꯤ ꯃꯇꯤꯛ ꯊꯦꯡꯖꯤꯜꯂꯝꯂꯤ꯫ ꯅꯨꯃꯤꯗꯥꯡꯒꯤ ꯄꯨꯡ 10 ꯇꯥꯁꯤꯜꯂꯛꯂꯤ꯫ ꯃꯍꯥꯛꯁꯨ ꯃꯁꯥꯒ ꯋꯥꯕꯒ ꯀꯔꯤꯒ ꯃꯍꯥꯛꯅ ꯍꯨꯔꯥꯜꯂꯛꯈꯤꯕ ꯐꯤ ꯈꯔ ꯑꯗꯨꯅ ꯊꯥꯕꯣ ꯁꯨꯞꯄꯕꯣ ꯇꯧꯔꯒ ꯂꯩꯃꯥꯏ ꯑꯗꯨꯗ ꯑꯗꯨꯃꯛ ꯇꯨꯝꯊꯈ꯭ꯔꯦ꯫ ꯑꯃꯔꯣꯝꯗꯅ ꯑꯃꯨꯛ ꯎꯃꯪ ꯂꯦꯟꯗꯅꯤ꯫ ꯇꯣꯂꯦꯟ, ꯄꯥꯔꯩ, ꯆꯟꯗ꯭ꯔ, ꯃꯈꯣꯏ ꯑꯍꯨꯝ ꯑꯗꯨ ꯅꯨꯃꯤꯗꯥꯡꯒꯤ ꯆꯥꯛ ꯑꯗꯨꯗꯤ ꯉꯁꯥꯏ ꯉꯜꯂꯤꯉꯩꯗ ꯑꯗꯨꯃꯛ ꯊꯣꯡꯈ꯭ꯔꯕꯅꯤ꯫ ꯑꯗꯨꯕꯨ ꯃꯈꯣꯏ ꯑꯗꯨ ꯋꯥꯈꯜꯅ ꯃꯪꯗꯨꯅ ꯂꯩꯕꯅ ꯍꯧꯖꯤꯛ ꯐꯥꯎꯕ ꯆꯥꯛ ꯑꯗꯨ ꯆꯥꯗ꯭ꯔꯤ꯫ ꯇꯣꯂꯦꯟꯁꯨ ꯋꯥꯈꯜ ꯊꯣꯛꯇ꯭ꯔꯤ꯫ ꯈꯣꯡꯒꯥꯏ ꯆꯟꯅ ꯐꯝꯃꯤ꯫ ꯃꯃꯤꯠ ꯎꯏꯁꯤꯟꯗꯨꯅ ꯑꯗꯨꯃꯛ ꯀꯔꯤ ꯄꯥꯝꯕꯩ ꯇꯧꯁꯤꯒꯦ ꯍꯥꯏꯗꯨꯅ ꯀꯣꯏꯊꯤ ꯊꯤꯔꯤ꯫ ꯍꯌꯦꯡꯒꯤ ꯅꯨꯃꯤꯠꯇ ꯃꯥꯡꯈ꯭ꯔꯤꯕ ꯇꯣꯝꯕꯤ ꯑꯗꯨ ꯊꯤꯔꯒꯦ ꯍꯥꯏꯗꯨꯅ ꯋꯥꯔꯦꯞꯇꯤ ꯂꯧꯔꯤ꯫ ꯑꯗꯨꯕꯨ ꯊꯤꯕ ꯆꯠꯀꯗꯧꯔꯤꯕꯗꯨ ꯀꯔꯝꯕ ꯃꯥꯏꯀꯩꯗ ꯆꯠꯂꯒ ꯃꯐꯝ ꯑꯗꯨ ꯌꯥꯝꯅ ꯁꯝꯅ ꯇꯥꯒꯗꯕꯅꯣ ꯍꯥꯏꯕꯗꯨ ꯃꯃꯤꯠ ꯎꯏꯁꯤꯟ ꯂꯩꯃꯤꯠ ꯊꯥꯟꯗꯨꯅ ꯌꯦꯡꯂꯤ꯫ ꯆꯟꯗ꯭ꯔ ꯑꯃꯗꯤ ꯄꯥꯔꯩ ꯑꯗꯨꯁꯨ ꯅꯨꯡꯁꯨꯛ ꯅꯨꯡꯖꯥꯅꯗꯨꯅ ꯑꯗꯨꯃꯛ ꯃꯪ ꯃꯪꯗꯨꯅ ꯂꯩꯔꯤ꯫ ꯃꯇꯝ ꯑꯁꯤꯗ ꯄꯥꯔꯩꯅ ꯆꯟꯗ꯭ꯔꯕꯨ ꯌꯦꯡ ꯑꯁꯨꯝꯅ ꯍꯥꯏꯔꯛꯏ, "ꯏꯇꯥꯎ, ꯑꯩꯗꯤ ꯌꯨꯝꯗ ꯍꯟꯅꯤꯡꯂꯦꯗ꯫ ꯍꯟꯗꯛ ꯆꯤꯡꯃꯤ ꯏꯌꯥꯝꯕ ꯈꯔ ꯂꯥꯛꯀꯗꯧꯔꯤꯕꯁꯤ, ꯃꯈꯣꯏꯗꯒꯤ ꯑꯩꯒꯤ ꯂꯧꯐꯝ ꯊꯣꯛꯄ ꯑꯩꯅ ꯌꯥꯟꯈ꯭ꯔꯤꯕ ꯎ ꯑꯗꯨꯒꯤ ꯃꯃꯜ ꯑꯗꯨ ꯂꯧꯔꯒꯦ꯫ ꯑꯗꯨꯒ ꯑꯗꯨꯃꯛ ꯏꯇꯥꯎ, ꯑꯩ ꯌꯨꯝꯗ ꯍꯟꯈ꯭ꯔꯒꯦꯗ, ꯃꯁꯤꯅ ꯐꯔꯒꯅꯤ ꯈꯜꯂꯤ꯫" ꯆꯟꯗ꯭ꯔꯅ ꯑꯃꯨꯛ ꯍꯥꯏꯔꯛꯏ, "ꯏꯇꯥꯎ, ꯏꯇꯥꯎꯅ ꯈꯜꯂꯤꯕꯗꯨꯅ ꯏꯇꯥꯎꯒꯤ ꯋꯥꯈꯜꯅꯤ꯫ ꯑꯗꯨꯕꯨ ꯍꯧꯖꯤꯛ ꯃꯥꯡꯈ꯭ꯔꯤꯕ ꯇꯥ ꯇꯣꯝꯕꯤ ꯑꯁꯤ ꯃꯍꯥꯛ ꯐꯪꯗ꯭ꯔꯕꯗꯤ ꯑꯩꯈꯣꯏ ꯀꯔꯝꯅ ꯌꯨꯝ ꯌꯧꯒꯅꯤ? ꯃꯍꯥꯛ ꯍꯦꯛ ꯐꯪꯗꯕꯗ ꯑꯩꯈꯣꯏꯗ ꯑꯆꯧꯕ ꯏꯔꯥꯜ ꯑꯃꯗꯤ ꯑꯗꯨꯃꯛ ꯁꯤꯔꯛꯂꯒꯅꯤ ꯏꯇꯥꯎ꯫ ꯑꯗꯨꯅ ꯏꯇꯥꯎ, ꯃꯍꯥꯛ ꯐꯪꯗ꯭ꯔꯤ ꯐꯥꯎꯕꯗꯤ ꯋꯥꯔꯕꯁꯨ ꯋꯥꯅ ꯑꯩꯈꯣꯏꯁꯨ ꯈꯔ ꯈꯥꯡꯈꯤꯁꯤ꯫ ꯃꯍꯥꯛꯅ ꯐꯪꯂꯕꯗ ꯀꯔꯤ ꯇꯧꯕ ꯌꯥꯒꯦ ꯍꯥꯏꯕꯗꯣ ꯑꯩꯈꯣꯏ ꯑꯃꯨꯛ ꯇꯥꯟꯅꯔꯁꯤ ꯏꯇꯥꯎ꯫" ꯑꯁꯨꯝꯅ ꯋꯥꯔꯤ ꯁꯥꯟꯅꯔꯤꯉꯩ ꯇꯣꯂꯦꯟ ꯑꯗꯨꯁꯨ ꯃꯍꯥꯛꯅ ꯑꯁꯨꯝ ꯃꯃꯤꯠ ꯎꯏꯁꯤꯜꯂꯒ ꯌꯦꯡꯂꯛꯄꯗ ꯈꯔ ꯁꯝꯒꯗꯕ ꯃꯥꯟꯕ ꯂꯝꯕꯤ ꯑꯃꯗꯤ ꯃꯍꯥꯛꯀꯤ ꯃꯃꯤꯠꯇ ꯎꯔꯤ꯫ ꯂꯝꯕꯤ ꯑꯗꯨ ꯎꯔꯕꯗ ꯇꯣꯂꯦꯟ ꯑꯗꯨ ꯃꯃꯤꯠ ꯄꯥꯡꯊꯣꯔꯛꯏ꯫ ꯑꯗꯨꯒ ꯄꯥꯔꯩ ꯑꯃꯗꯤ ꯆꯟꯗ꯭ꯔꯗ ꯌꯦꯡꯉꯛꯏ꯫ "ꯏꯕꯨꯡꯉꯣ ꯄꯥꯔꯩ, ꯆꯟꯗ꯭ꯔ, ꯃꯇꯝꯁꯨ ꯊꯦꯡꯂꯦ꯫ ꯑꯩꯁꯨ ꯑꯁꯨꯝ ꯌꯦꯡꯕꯗ ꯍꯌꯦꯡ ꯆꯠꯀꯗꯧꯔꯤꯕ ꯈꯣꯡꯆꯠ ꯑꯁꯤꯒꯤ ꯂꯝꯕꯤ ꯑꯗꯨ ꯑꯩꯅ ꯈꯪꯕ ꯉꯝꯂꯦ꯫ ꯆꯥꯛꯁꯨ ꯊꯤꯅꯕ ꯇꯧꯔꯣ꯫ ꯅꯈꯣꯏꯁꯨ ꯅꯁꯥꯗꯨ ꯆꯣꯛꯊꯅ ꯎꯔꯤ꯫ ꯑꯩꯁꯨ ꯆꯥꯛ ꯂꯥꯝꯂꯤ꯫ ꯇꯥ ꯇꯣꯝꯕꯤꯁꯨ ꯃꯍꯥꯛꯀꯤ ꯃꯔꯥꯏꯕꯛꯇ ꯇꯝꯂꯝꯕꯅ ꯂꯝꯕꯤ ꯑꯗꯨꯗ ꯂꯥꯏ ꯃꯍꯥꯛꯅ ꯆꯦꯟꯈꯤꯕꯅꯤ꯫ ꯃꯍꯥꯛꯅ ꯆꯠꯅꯤꯡꯗꯅ ꯆꯠꯄꯗꯤ ꯅꯠꯇꯦ꯫ ꯃꯁꯤꯒꯤꯗꯃꯛ ꯑꯩꯈꯣꯏ ꯋꯥꯈꯜ ꯌꯥꯝꯅ ꯅꯨꯡꯉꯥꯏꯇꯕ ꯇꯧꯔꯔꯣꯏꯁꯤ꯫ ꯑꯩꯈꯣꯏꯒꯤ ꯆꯥꯒꯗꯕꯗꯨ ꯆꯥꯔꯒ ꯉꯟꯅ ꯇꯨꯝꯂꯁꯤ꯫ ꯅꯈꯣꯏ ꯑꯅꯤ ꯍꯌꯦꯡ ꯆꯦꯛꯁꯤꯟꯅ ꯂꯩꯔꯝꯒꯗꯕꯅꯤꯀꯣ꯫ ꯑꯩꯁꯨ ꯑꯌꯨꯛ ꯌꯦꯟꯗꯥ ꯑꯉꯟꯕꯗ ꯇꯥ ꯇꯣꯝꯕꯤ ꯐꯪꯅꯕ ꯊꯤꯕ ꯆꯠꯀꯗꯕꯅꯤ꯫" ꯑꯁꯨꯝ ꯇꯧꯅ ꯆꯟꯗ꯭ꯔ ꯑꯃꯗꯤ ꯄꯥꯔꯩꯅ ꯆꯥꯛ ꯑꯗꯨ ꯊꯤꯔꯤ꯫ ꯑꯗꯨꯒ ꯅꯨꯃꯤꯗꯥꯡꯒꯤ ꯆꯥꯛꯂꯦꯟ ꯑꯗꯨ ꯍꯥꯎꯕ ꯍꯥꯎꯇꯕ ꯊꯤꯗꯅ ꯃꯈꯣꯏ ꯑꯍꯨꯝ ꯑꯗꯨ ꯆꯥꯃꯤꯟꯅꯔꯤ꯫ ꯆꯤꯡꯅꯨꯡ ꯃꯅꯨꯡꯒ ꯑꯣꯏꯕꯅꯤ꯫ ꯅꯨꯃꯤꯗꯥꯡꯒꯤ ꯃꯇꯝꯒ ꯑꯣꯏꯁꯤꯜꯂꯛꯄꯒ ꯆꯟꯗ꯭ꯔ ꯑꯃꯗꯤ ꯄꯥꯔꯩ ꯑꯗꯨꯗꯤ ꯃꯁꯥꯗꯨ ꯈꯤꯔꯨꯝ ꯈꯤꯔꯨꯝ ꯇꯧꯔꯤ꯫ ꯆꯟꯗ꯭ꯔꯗꯤ ꯃꯃꯥꯡꯒꯤ ꯃꯇꯝꯗ ꯃꯉꯣꯟꯗ ꯊꯣꯛꯈꯤꯕ ꯊꯧꯗꯣꯛꯁꯤꯡ ꯑꯗꯨ ꯃꯃꯤꯠꯇ ꯑꯗꯨꯃꯛ ꯁꯪꯁꯪꯅ ꯎꯗꯨꯅꯇ ꯂꯩꯔꯤ꯫ ꯆꯥꯛ ꯆꯥꯕ ꯂꯣꯏꯔꯕ ꯃꯇꯨꯡ ꯄꯥꯔꯩ ꯑꯃꯗꯤ ꯆꯟꯗ꯭ꯔꯗꯨ ꯄꯣꯊꯥꯅꯈ꯭ꯔꯤ꯫ ꯇꯣꯂꯦꯟꯁꯨ ꯃꯍꯥꯛꯀꯤ ꯇꯨꯝꯐꯝ ꯖꯒꯥ ꯑꯗꯨꯗ ꯆꯪꯉꯛꯏ꯫ ꯋꯥꯈꯜ ꯃꯣꯟ ꯃꯣꯟ ꯅꯤꯡꯈꯠꯂꯤꯕ ꯃꯍꯥꯛꯀꯤ ꯍꯧꯅꯕꯤ ꯇꯨꯝꯊꯕ ꯌꯥꯗꯕꯤꯗꯣ ꯇꯧꯔꯤ꯫ ꯋꯥꯈꯜ ꯃꯥꯡ ꯊꯥꯗꯨꯅ ꯑꯗꯨꯃꯛ ꯆꯠꯂꯤ꯫ "ꯑꯩꯅ ꯍꯌꯦꯡ ꯆꯠꯇꯧꯔꯤꯕꯁꯤꯗ ꯈꯨꯂꯧ ꯄꯔꯧꯗꯅ ꯇꯥ ꯇꯣꯝꯕꯤ ꯑꯗꯣ ꯊꯨꯅꯃꯛ ꯐꯪꯕ ꯑꯣꯏꯖꯒꯦ꯫" ꯑꯁꯨꯝꯅ ꯇꯣꯂꯦꯟ ꯑꯗꯨꯃꯛ ꯃꯁꯥꯗꯨ ꯂꯣꯊꯈ꯭ꯔꯦ꯫ ꯑꯣꯏꯔꯨꯝ ꯑꯣꯏꯔꯨꯝ ꯇꯧꯔꯛꯇꯨꯅ ꯍꯧꯖꯤꯛꯇꯤ ꯇꯣꯂꯦꯟ ꯑꯗꯣ ꯇꯨꯝꯊꯔꯛꯏ꯫ ꯍꯦꯛ ꯇꯨꯝꯊꯕꯒ ꯃꯍꯥꯛ ꯃꯪ ꯑꯃꯈꯛ ꯃꯪꯉꯤ꯫ ꯃꯍꯥꯛꯅ ꯃꯪꯂꯤꯕ ꯃꯪ ꯑꯁꯤ ꯃꯃꯥꯡꯒꯤ ꯃꯇꯧꯒꯨꯝ ꯃꯈꯣꯏꯒꯤ ꯃꯌꯨꯝꯗꯅꯤ ꯍꯥꯏꯗꯨꯅ ꯑꯗꯨꯃꯛ ꯇꯧꯏ꯫ ꯑꯗꯨꯕꯨ ꯃꯍꯥꯛꯅ ꯍꯧꯖꯤꯛ ꯎꯔꯤꯕꯁꯤꯗꯤ ꯅꯤꯡꯉꯝꯗ꯭ꯔꯕ ꯊꯋꯥꯏ ꯃꯤꯔꯦꯜ ꯑꯉꯥꯡ ꯑꯗꯨ ꯑꯗꯨꯃꯛ ꯎꯏ꯫ ꯃꯈꯣꯏ ꯌꯨꯝ ꯑꯗꯨꯒꯤ ꯁꯨꯃꯥꯡ ꯃꯇꯣꯜꯗ ꯑꯉꯥꯡ ꯑꯗꯨ ꯂꯦꯞꯄꯤ꯫ ꯑꯗꯨꯒ ꯇꯣꯂꯦꯟꯗ ꯌꯥꯝꯅ ꯅꯤꯡꯉꯝꯗꯕ ꯑꯃꯒꯤ ꯃꯑꯣꯡꯗ ꯌꯦꯡꯂꯤ꯫ ꯃꯃꯤꯠꯇꯁꯨ ꯃꯄꯤ ꯏꯔꯥ ꯆꯦꯜꯂꯤ꯫ ꯃꯇꯝ ꯑꯁꯤꯗ ꯈꯪꯍꯧꯗꯦ, ꯑꯉꯥꯡ ꯑꯗꯨꯒꯤ ꯃꯁꯥꯗ ꯃꯨꯁꯤꯟ ꯃꯨꯕ, ꯋꯥꯡꯇ꯭ꯔꯪ ꯋꯥꯡꯕ, ꯃꯁꯝ ꯏꯁꯥꯡ ꯁꯥꯡꯕ ꯂꯥꯏ ꯐꯠꯇꯕ ꯑꯃ ꯈꯪꯆꯣꯡ ꯆꯣꯡꯁꯤꯟꯈ꯭ꯔꯦ꯫ ꯑꯁꯨꯝꯅ ꯆꯣꯡꯁꯤꯟꯈꯤꯕꯗꯒꯤ ꯑꯉꯥꯡ ꯑꯗꯨꯒꯤ ꯁꯛꯂꯣꯟ ꯑꯗꯨꯁꯨ ꯐꯠꯈꯤꯗ꯭ꯔꯕ, ꯃꯨꯖꯥꯎ ꯆꯥꯎꯔꯕ ꯂꯥꯏ ꯑꯗꯨꯒꯤ ꯁꯛꯇꯝꯗ ꯑꯗꯨꯃꯛ ꯑꯣꯟꯈ꯭ꯔꯦ꯫ ꯇꯣꯂꯦꯟ ꯈꯪꯄ꯭ꯔꯦꯛ ꯈꯪꯅ ꯃꯁꯥꯗꯣ ꯐꯨꯛ ꯂꯥꯎꯅ ꯂꯣꯡꯅ ꯍꯧꯒꯠꯂꯛꯏ꯫ ꯍꯨꯃꯥꯡ ꯑꯅꯞꯄꯤ ꯀꯥꯡꯉꯤ ꯃꯁꯥꯗꯣ꯫ "ꯑꯩꯅ ꯍꯧꯖꯤꯛ ꯃꯪꯈ꯭ꯔꯤꯕ ꯃꯪ ꯑꯗꯣ ꯀꯔꯤꯕꯨ ꯑꯣꯏꯔꯤꯕ? ꯃꯪ ꯑꯁꯤ ꯑꯩꯉꯣꯟꯗ ꯇꯠꯇꯅ ꯃꯪꯂꯤꯕꯁꯤꯕꯨ ꯌꯨꯝꯗ ꯈꯨꯗꯣꯡꯊꯤꯕ ꯇꯥꯔꯕ ꯖꯥꯠꯂ ꯑꯃꯨꯛꯀꯁꯨ? ꯃꯪ ꯑꯁꯤꯅ ꯇꯥꯛꯄꯗꯤ ꯌꯨꯝ ꯑꯗꯨꯒꯤ ꯑꯀꯣꯏꯕꯗ ꯇꯤꯟꯃꯨ ꯂꯥꯏꯃꯨ ꯆꯦꯜꯂꯤ꯫ ꯑꯩꯅ ꯃꯃꯥꯡꯗ ꯆꯤꯡꯅꯈꯤꯕꯗꯣ ꯉꯁꯤ ꯃꯪꯂꯤꯕ ꯃꯪ ꯑꯁꯤꯅ ꯑꯃꯨꯛ ꯍꯦꯟꯅ ꯐꯠꯇꯕ ꯃꯌꯥꯏ ꯆꯦꯜꯂꯕ ꯂꯥꯏ ꯑꯃ ꯊꯨꯡꯂꯔꯦ ꯍꯥꯏꯅ ꯇꯥꯛꯄꯅꯤ꯫ ꯀꯔꯤꯅꯣ ꯈꯪꯗ꯭ꯔꯦꯗ ꯑꯩꯁꯤꯁꯨꯀꯣ꯫" ꯑꯁꯨꯝꯅ ꯇꯣꯂꯦꯟ ꯑꯃꯨꯛ ꯇꯨꯝꯕ ꯊꯦꯝꯅꯕꯒꯤꯗꯃꯛ ꯍꯣꯠꯅꯈ꯭ꯔꯦ꯫ ꯑꯍꯤꯡꯅ ꯊꯦꯡꯖꯤꯜꯂꯛꯄꯅ ꯑꯗꯨꯃꯛ ꯃꯍꯥꯛꯁꯨ ꯈꯣꯝꯂꯦꯟ ꯇꯨꯡꯈꯨꯟ ꯇꯥꯟꯈ꯭ꯔꯦ꯫